ꯄꯥꯎꯁꯤꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯥꯏꯗꯤꯡꯉꯨ ꯒꯝꯚꯤꯔꯁꯤꯡꯒꯤ ꯃꯐꯝꯗ ꯉꯁꯤꯒꯤ ꯃꯤꯔꯣꯜꯅ ꯃꯄꯨꯡ ꯐꯥꯕ ꯏꯀꯥꯏ ꯈꯨꯝꯅꯕ ꯎꯠꯈ꯭ꯔꯦ꯫ ꯏꯅꯤꯡꯊꯧ ꯒꯝꯚꯤꯔ ꯁꯤꯡ, ꯅꯥꯔ ꯁꯤꯡ ꯑꯃꯁꯨꯡ ꯍꯤꯔꯥꯆꯟꯗ꯭ꯔ ꯂꯩꯔꯝꯗ꯭ꯔꯕꯗꯤ ꯉꯁꯤꯒꯤ ꯃꯤꯔꯣꯜ ꯑꯁꯤ ꯂꯩꯔꯝꯂꯣꯏ, ꯆꯤꯐ ꯃꯤꯅꯤꯁꯇꯔ꯫ ꯃꯅꯤꯄꯨꯔꯗꯒꯤ ꯑꯋꯥꯁꯤꯡ ꯇꯛꯊꯣꯛꯇꯨꯅ ꯃꯅꯤꯡꯇꯝꯕ ꯃꯅꯤꯄꯨꯔ ꯑꯃ ꯑꯣꯏꯍꯟꯈꯤꯕꯗ ꯃꯔꯨꯑꯣꯏꯕ ꯊꯧꯗꯥꯡ ꯂꯧꯈꯤꯕ ꯃꯍꯥꯔꯥꯖ ꯒꯝꯚꯤꯔ ꯁꯤꯡ ꯂꯩꯈꯤꯗꯕꯒꯤ 189ꯁꯨꯕ ꯅꯤꯡꯁꯤꯡ ꯊꯧꯔꯝ ꯉꯁꯤ ꯃꯅꯤꯄꯨꯔ ꯂꯩꯉꯥꯛꯀꯤ ꯑꯥꯔꯠ ꯑꯦꯟ ꯀꯜꯆꯔꯒꯤ ꯁ꯭ꯇꯦꯠ ꯑꯥꯔꯀꯤꯑꯣꯂꯣꯖꯤꯅ ꯁꯤꯟꯗꯨꯅ ꯂꯪꯊꯕꯥꯜꯗ ꯂꯩꯕ ꯅꯤꯡꯁꯤꯡ ꯈꯨꯕꯝꯗ ꯄꯥꯡꯊꯣꯛꯈ꯭ꯔꯦ꯫ ꯒꯝꯚꯤꯔ ꯁꯤꯡꯒꯤ ꯃꯣꯡꯐꯝ ꯃꯥꯏꯗꯤꯡꯉꯨ, ꯅꯥꯔ ꯁꯤꯡ ꯑꯃꯁꯨꯡ ꯍꯤꯔꯥꯆꯟꯗ꯭ꯔꯒꯤ ꯃꯤꯇꯝꯗ ꯂꯩ ꯀꯠꯇꯨꯅ ꯏꯀꯥꯏ ꯈꯨꯝꯅꯕ ꯎꯠꯄ ꯑꯃꯗꯤ ꯃꯅꯤꯄꯨꯔ ꯔꯥꯏꯐꯜꯁꯀꯤ ꯀꯥꯡꯕꯨ ꯑꯃꯅ ꯒꯟ ꯁꯦꯂꯨꯠ ꯄꯤꯗꯨꯅ ꯄꯥꯡꯊꯣꯛꯈꯤꯕ ꯊꯧꯔꯝ ꯑꯗꯨꯗ ꯑꯊꯣꯏꯕ ꯃꯤꯊꯨꯡ ꯑꯣꯏꯅ ꯁꯔꯨꯛ ꯌꯥꯈꯤꯕ ꯆꯤꯐ ꯃꯤꯅꯤꯁꯇꯔ ꯑꯦꯟ ꯕꯤꯔꯦꯟ ꯍꯥꯏ, ꯂꯩꯕꯥꯛ ꯈꯨꯗꯤꯡꯃꯛꯀꯤ ꯄꯨꯋꯥꯔꯤ ꯂꯣꯏꯅꯃꯛ ꯂꯩꯖꯩ, ꯂꯝꯗꯝ ꯑꯁꯤꯒꯤꯁꯨ ꯂꯥꯏ ꯑꯣꯏꯈ꯭ꯔꯕ ꯑꯍꯜ ꯂꯃꯟꯁꯤꯡ ꯂꯩꯕꯥꯛꯀꯤꯗꯃꯛ ꯍꯣꯠꯅꯖꯔꯝꯕꯁꯤꯡꯒꯤ ꯃꯤꯇꯝ ꯁꯥꯗꯨꯅ ꯊꯝꯂꯤꯕ ꯑꯁꯤꯅ ꯂꯥꯛꯀꯗꯕ ꯃꯤꯔꯣꯜꯁꯤꯡꯗ ꯅꯦꯁꯅꯦꯂꯤꯖꯝꯒꯤ ꯏꯅꯣꯠ ꯄꯤꯕꯗ ꯅꯠꯇꯅ ꯃꯔꯩꯕꯥꯛ ꯅꯨꯡꯁꯤꯕ ꯐꯥꯎꯍꯟꯒꯗꯧꯔꯤꯕꯅꯤ꯫ ꯍꯟꯗꯛꯇ ꯂꯥꯛꯂꯝꯕ ꯍꯣꯝ ꯃꯤꯅꯤꯁꯇꯔ ꯑꯃꯤꯠ ꯁꯥꯍꯅ ꯑꯩꯈꯣꯏꯅ ꯈꯪꯗꯕ ꯄꯨꯋꯥꯔꯤꯒꯤ ꯋꯥꯔꯤ ꯐꯥꯎꯕ ꯍꯥꯏꯔꯝꯃꯤ꯫ ꯃꯁꯤ ꯂꯝꯗꯝ ꯑꯁꯤꯒꯤ ꯑꯈꯪ ꯑꯍꯩꯁꯤꯡꯅꯁꯨ ꯅꯣꯡꯃꯇ ꯍꯥꯏꯕꯤꯗꯦ꯫ ꯄ꯭ꯔꯣꯐꯦꯁꯔꯅꯤ ꯍꯥꯏꯅ ꯂꯩꯔꯒ ꯃꯁꯥꯒꯤ ꯂꯝꯒꯤ ꯄꯥꯛ ꯆꯥꯎꯕ ꯄꯨꯋꯥꯔꯤ ꯈꯪꯗꯕ ꯂꯩꯕꯁꯨ ꯌꯥꯎꯔꯤꯕꯅꯤ꯫ ꯅꯣꯡꯄꯣꯛ ꯊꯣꯡ ꯍꯥꯡꯕꯒꯤ ꯃꯇꯥꯡꯗ ꯌꯨꯅꯤꯌꯟ ꯍꯣꯝ ꯃꯤꯅꯤꯁꯇꯔ ꯑꯃꯗꯤ ꯄ꯭ꯔꯥꯏꯝ ꯃꯤꯅꯤꯁꯇꯔꯅ ꯐꯥꯎꯕ ꯂꯨꯝꯅ ꯂꯧꯕꯤꯗꯨꯅ ꯇ꯭ꯋꯤꯇꯔꯗ ꯊꯥꯒꯠꯂꯛꯄ ꯑꯁꯤ ꯑꯉꯛꯄ ꯑꯃꯗꯤ ꯅꯨꯡꯉꯥꯏꯕ ꯐꯥꯎꯏ꯫ ꯃꯤꯁꯤꯡ ꯌꯥꯝꯖꯗꯕ ꯁ꯭ꯇꯦꯠ ꯑꯁꯤꯕꯨ ꯁꯛ ꯈꯪꯕꯤꯕꯅꯤ꯫ ꯊꯥ ꯑꯁꯤꯒꯤ 13ꯗ ꯅꯣꯡꯄꯣꯛ ꯊꯣꯡ ꯍꯥꯡꯕꯒꯤ ꯊꯧꯔꯝ ꯄꯥꯡꯊꯣꯛꯂꯒꯅꯤ꯫ ꯃꯁꯤꯅ ꯂꯝꯗꯝ ꯑꯁꯤꯗ ꯏꯪ ꯇꯞꯄ ꯑꯃꯠꯇ ꯑꯣꯏꯕꯒꯤ ꯃꯔꯤ ꯍꯦꯟꯅ ꯆꯦꯠꯁꯤꯟꯍꯟꯒꯅꯤ ꯍꯥꯏꯕꯒꯤ ꯊꯥꯖꯕ ꯂꯩ꯫ ꯃꯁꯤꯒꯤ ꯃꯊꯛꯇ ꯌꯨꯅꯤꯌꯟ ꯍꯣꯝ ꯃꯤꯅꯤꯁꯇꯔꯅ ꯄꯣꯂꯣ ꯃꯁꯥꯟꯅ ꯑꯁꯤ ꯃꯅꯤꯄꯨꯔꯗꯒꯤ ꯍꯧꯔꯛꯈꯤꯕꯅꯤ ꯍꯥꯏꯕꯒꯤ ꯑꯣꯐꯤꯁꯤꯌꯦꯜꯂꯤ ꯀ꯭ꯂꯦꯝ ꯇꯧꯔꯛꯅꯅꯕ ꯋꯥꯐꯝ ꯊꯝꯂꯝꯈꯤ꯫ ꯂꯣꯏꯅꯅ ꯃꯥꯔꯖꯤꯡ ꯆꯤꯡꯗ ꯁꯥꯔꯤꯕ ꯑꯅꯧꯕ ꯁ꯭ꯇꯦꯇꯁ ꯑꯁꯤꯗ G20ꯒꯤ ꯃꯤꯍꯨꯠꯁꯤꯡ ꯄꯨꯔꯒ ꯌꯦꯡꯍꯟꯅꯅꯕ ꯋꯥꯐꯝ ꯐꯥꯎꯕ ꯊꯝꯂꯝꯈꯤ꯫ ꯏꯟꯗꯤꯌꯥꯗ ꯇꯤꯟꯗ꯭ꯔꯤꯉꯩ ꯃꯇꯝꯗ ꯑꯩꯈꯣꯏꯒꯤ ꯏꯄꯥ ꯏꯄꯨꯁꯤꯡꯅ ꯂꯝꯗꯝ ꯑꯁꯤꯒꯤꯗꯃꯛ ꯂꯧꯔꯝꯕ ꯊꯧꯗꯥꯡ ꯃꯁꯛ ꯈꯪꯕꯇ ꯅꯠꯇꯅ ꯃꯈꯣꯏꯕꯨ ꯑꯋꯥꯡꯕ ꯊꯥꯛꯇ ꯏꯀꯥꯏ ꯈꯨꯝꯅꯕ ꯎꯠꯄ ꯇꯉꯥꯏ ꯐꯗꯦ꯫ ꯃꯈꯣꯏꯒꯤ ꯃꯄꯥꯟꯗꯒꯤ ꯉꯁꯤꯒꯤ ꯃꯤꯔꯣꯜ ꯑꯁꯤ ꯂꯩꯔꯤꯕꯅꯤ꯫ ꯑꯆꯨꯝꯕ ꯄꯨꯋꯥꯔꯤꯗ ꯌꯨꯝꯐꯝ ꯑꯣꯏꯕ ꯂꯥꯏꯔꯤꯛꯁꯤꯡ ꯄꯨꯊꯣꯛꯄꯤꯌꯨ, ꯃꯗꯨꯒꯤꯗꯃꯛꯇ ꯂꯩꯉꯥꯛ ꯂꯩꯔꯤ꯫ ꯃꯔꯝ ꯆꯥꯕ ꯊꯕꯛꯇ ꯂꯩꯉꯥꯛꯅ ꯁꯦꯜ ꯂꯩꯇꯦ ꯍꯥꯏꯔꯣꯏ, ꯉꯝꯅꯅꯕ ꯇꯧꯒꯅꯤ꯫ ꯂꯝꯗꯝ ꯑꯁꯤꯗ ꯈꯨꯟꯗꯥꯃꯤꯟꯅꯔꯤꯕ ꯈꯨꯗꯤꯡꯃꯛ ꯅꯨꯡꯁꯤ ꯆꯥꯟꯅꯅ ꯑꯃꯠꯇ ꯑꯣꯏꯅ ꯂꯩꯃꯤꯟꯅꯕꯇ ꯅꯠꯇꯅ ꯀꯝꯗꯧꯅ ꯃꯥꯡꯂꯣꯝꯗ ꯆꯪꯁꯤꯟꯃꯤꯟꯅꯁꯤꯒꯦ ꯍꯥꯏꯕ ꯋꯥꯈꯜꯔꯣꯝꯗ ꯆꯪꯁꯤꯟ ꯆꯠꯃꯤꯟꯅꯁꯤ꯫ ꯄꯨꯋꯥꯔꯤ ꯅꯩꯅꯁꯤ, ꯄꯨꯋꯥꯔꯤ ꯈꯪꯃꯤꯟꯅꯁꯤ, ꯑꯩꯈꯣꯏꯅ ꯄꯨꯋꯥꯔꯤ ꯈꯪꯗꯅ ꯃꯤꯉꯣꯟꯗ ꯍꯥꯏꯔꯨꯕ ꯌꯥꯔꯣꯏ꯫ ꯆꯤꯐ ꯃꯤꯅꯤꯁꯇꯔꯅ ꯃꯈꯥ ꯇꯥꯅ ꯍꯥꯏ, ꯀꯣꯡꯒ꯭ꯔꯦꯁ ꯂꯩꯉꯥꯛ ꯂꯩꯕ ꯃꯇꯝꯗ ꯁꯥꯁꯤꯟꯅꯕ ꯈꯨꯠꯊꯣꯛꯅꯕꯒꯤ ꯊꯧꯗꯣꯛꯇ ꯃꯤꯑꯣꯏ ꯀꯌꯥ ꯍꯥꯠꯇꯣꯛꯄꯤꯈ꯭ꯔꯦ꯫ ꯂꯥꯜꯍꯧꯕꯒꯤ ꯅꯃꯥꯗ ꯑꯗꯨꯝꯅ ꯆꯠꯊꯔꯝꯕ ꯊꯧꯑꯣꯡ ꯑꯗꯨ BJP ꯂꯩꯉꯥꯛ ꯂꯥꯛꯄꯗꯒꯤ ꯋꯥꯔꯤ ꯁꯥꯟꯅꯕ ꯇꯧꯔꯒ ꯑꯐꯕ ꯃꯥꯏꯀꯩꯗ ꯄꯨꯔꯛꯄ ꯉꯝꯂꯦ꯫ ꯀꯣꯡꯒ꯭ꯔꯦꯁ ꯂꯩꯉꯥꯛ ꯃꯇꯝꯗ ꯐ꯭ꯔꯤ ꯊꯥꯔꯝꯕꯗꯒꯤ ꯉꯁꯤꯗꯤ ꯈꯨꯟꯅꯥꯏ ꯑꯁꯤꯗ ꯗ꯭ꯔꯒꯀꯤ ꯂꯥꯟ ꯃꯥꯌꯣꯛꯅꯔꯤꯕꯅꯤ꯫ ꯍꯥꯟꯅ ꯗ꯭ꯔꯒ ꯑꯁꯤ ꯃꯄꯥꯟꯗꯒꯤ ꯄꯨꯁꯤꯜꯂꯛꯂꯝꯕ ꯑꯗꯨ ꯉꯁꯤꯗꯤ ꯁ꯭ꯇꯦꯠ ꯑꯁꯤꯗ ꯑꯣꯏꯅ ꯁꯨꯡꯂꯦ꯫ BJP ꯂꯩꯉꯥꯛ ꯂꯥꯛꯄꯗꯒꯤ ꯗ꯭ꯔꯒ ꯁꯨꯡꯐꯝ ꯀꯌꯥ ꯊꯨꯒꯥꯏꯈ꯭ꯔꯦ꯫ ꯗ꯭ꯔꯒꯀꯤ ꯃꯥꯌꯣꯛꯇ ꯆꯪꯁꯤꯜꯂꯛꯂꯤꯕ ꯂꯥꯟꯖꯪ ꯑꯁꯤꯗ ꯃꯤꯌꯥꯝ ꯄꯨꯟꯅ ꯁꯄꯣꯔꯠ ꯇꯧꯕꯤꯌꯨ꯫ ꯏꯆꯥ ꯏꯁꯨꯅ ꯗ꯭ꯔꯒ ꯁꯤꯖꯤꯟꯅꯕꯗ ꯀꯟꯈꯠꯂꯒ ꯊꯝꯕꯤꯒꯅꯨ꯫ ꯂꯩꯉꯥꯛꯅ ꯍꯣꯠꯅꯔꯤꯕ ꯑꯁꯤ ꯃꯤꯌꯥꯝꯒꯤꯅꯤ, ꯏꯔꯟꯅꯥꯏ ꯅꯠꯇꯦ꯫ ꯖꯦꯅꯦꯔꯦꯁꯟ ꯃꯥꯡꯕ ꯌꯥꯕꯒꯤ ꯐꯤꯕꯝꯗ ꯂꯥꯛꯂꯕꯅꯤ꯫ ꯔꯤꯍꯦꯕꯤꯂꯤꯇꯦꯁꯟ ꯁꯦꯟꯇꯔ ꯁꯥꯕꯤꯌꯨ ꯍꯥꯏꯅ ꯂꯥꯛꯄ ꯃꯁꯤꯡ ꯌꯥꯝꯂꯛꯂꯤ, ꯃꯁꯤ ꯑꯐꯕ ꯅꯠꯇꯦ꯫ DMUꯕꯨ ꯃꯄꯨꯡ ꯐꯥꯕ ꯌꯨꯅꯤꯚꯔꯁꯤꯇꯤ ꯑꯣꯏꯍꯟꯅꯅꯕ ꯊꯕꯛ ꯂꯧꯈꯠꯇ꯭ꯔꯕꯗꯤ ꯈꯣꯡꯖꯪ ꯆꯪꯁꯤꯜꯂꯒꯅꯤ, ꯃꯍꯩꯔꯣꯏ ꯂꯨꯞ ꯇꯔꯨꯛ꯫ ꯙꯅꯃꯟꯖꯨꯔꯤ ꯌꯨꯅꯤꯚꯔꯁꯤꯇꯤꯒꯤ ꯑꯣꯊꯣꯔꯤꯇꯤ ꯑꯃꯁꯨꯡ ꯃꯅꯤꯄꯨꯔ ꯂꯩꯉꯥꯛꯅ ꯃꯤꯠꯌꯦꯡ ꯆꯪꯗꯕꯗꯒꯤ ꯌꯨꯅꯤꯚꯔꯁꯤꯇꯤ ꯑꯁꯤ ꯃꯄꯨꯡ ꯐꯥꯕ ꯌꯨꯅꯤꯚꯔꯁꯤꯇꯤ ꯑꯃ ꯑꯣꯏꯕ ꯉꯝꯗ꯭ꯔꯤ꯫ ꯃꯤꯌꯥꯝꯒꯤ ꯂꯟ ꯑꯣꯏꯔꯤꯕ ꯌꯨꯅꯤꯚꯔꯁꯤꯇꯤ ꯑꯁꯤꯕꯨ ꯀꯟꯍꯟꯅꯕꯒꯤꯗꯃꯛ ꯑꯣꯊꯣꯔꯤꯇꯤ ꯑꯃꯗꯤ ꯂꯩꯉꯥꯛꯅ ꯃꯤꯠꯌꯦꯡ ꯆꯪꯗꯕꯒꯤ ꯃꯥꯌꯣꯛꯇ ꯍꯌꯦꯡꯗꯒꯤ ꯃꯈꯜ ꯀꯌꯥꯒꯤ ꯈꯣꯡꯖꯪ ꯆꯪꯁꯤꯟꯕ ꯍꯧꯔꯒꯅꯤ ꯍꯥꯏꯅ ꯃꯍꯩꯔꯣꯏ ꯂꯨꯞ ꯇꯔꯨꯛꯅ ꯐꯣꯡꯗꯣꯛꯈ꯭ꯔꯦ꯫ ꯃꯍꯩꯔꯣꯏ ꯂꯨꯞ KSAꯒꯤ ꯑꯣꯐꯤꯁꯇ ꯉꯁꯤ ꯄꯥꯎꯃꯤꯁꯤꯡꯒ ꯎꯅꯕ ꯑꯃꯗ ꯂꯨꯞ ꯇꯔꯨꯛꯀꯤ ꯀꯣꯑꯣꯔꯗꯤꯅꯦꯇꯔ ꯁꯨꯈꯥꯝ ꯕꯤꯗ꯭ꯌꯥꯅꯟꯗꯅ ꯍꯥꯏꯈꯤ, ꯙꯅꯃꯟꯖꯨꯔꯤ ꯌꯨꯅꯤꯚꯔꯁꯤꯇꯤ ꯑꯁꯤ ꯙꯅꯃꯟꯖꯨꯔꯤ ꯌꯨꯅꯤꯚꯔꯁꯤꯇꯤ ꯑꯦꯛ 2017ꯒꯤ ꯃꯈꯥꯗ ꯀꯨꯝꯖꯥ 2018ꯒꯤ ꯑꯦꯄ꯭ꯔꯤꯜ 6ꯇ ꯂꯤꯡꯈꯠꯈꯤꯕꯅꯤ꯫ ꯌꯨꯅꯤꯚꯔꯁꯤꯇꯤ ꯑꯁꯤꯒꯤ ꯑꯣꯊꯣꯔꯤꯇꯤ ꯑꯃꯗꯤ ꯃꯅꯤꯄꯨꯔ ꯂꯩꯉꯥꯛꯅ ꯊꯧꯁꯥꯗꯕꯗꯒꯤ ꯉꯁꯤꯗꯤ ꯃꯄꯨꯡ ꯐꯥꯕ ꯌꯨꯅꯤꯚꯔꯁꯤꯇꯤ ꯑꯃ ꯑꯣꯏꯕ ꯉꯝꯗ꯭ꯔꯦ꯫ UGCꯒꯤ 12 ꯀ꯭ꯂꯣꯖ B status ꯐꯪꯅꯅꯕ ꯍꯣꯠꯅꯕꯗ UGCꯗ ꯌꯨꯅꯤꯚꯔꯁꯤꯇꯤ ꯑꯁꯤꯒꯤ ꯇꯤꯆꯤꯡ ꯑꯃꯗꯤ ꯅꯟ ꯇꯤꯆꯤꯡ ꯁ꯭ꯇꯥꯐꯀꯤ ꯑꯀꯨꯞꯄ ꯃꯔꯣꯜ ꯊꯥꯒꯗꯧꯔꯤꯕꯅꯤ꯫ ꯑꯗꯨꯕꯨ ꯉꯁꯤ ꯉꯁꯤ ꯐꯥꯎꯕ UGCꯒꯤ 12 ꯀ꯭ꯂꯣꯖ B ꯑꯁꯤ ꯐꯪꯗꯕꯅ ꯃꯔꯝ ꯑꯣꯏꯔꯒ PhD ꯇꯧꯔꯤꯕ ꯃꯍꯩꯔꯣꯏꯁꯤꯡꯒꯤ ꯐꯦꯂꯣꯁꯤꯞ ꯃꯇꯝ ꯆꯥꯅ ꯐꯪꯗꯕ ꯑꯃꯗꯤ UGCꯒꯤ ꯐꯟꯗꯤꯡ ꯑꯃꯠꯇ ꯐꯪꯗꯕꯒ ꯂꯣꯏꯅꯅ ꯌꯨꯅꯤꯚꯔꯁꯤꯇꯤ ꯑꯁꯤ ꯃꯑꯣꯡ ꯃꯔꯤꯜ ꯇꯥꯗꯕ ꯐꯤꯕꯝ ꯑꯃꯗ ꯂꯩꯔꯦ꯫ ꯃꯍꯩꯔꯣꯏ ꯂꯨꯞ ꯇꯔꯨꯛꯀꯤ ꯃꯥꯏꯀꯩꯗꯒꯤ ꯃꯔꯤ ꯂꯩꯅꯕ ꯑꯣꯊꯣꯔꯤꯇꯤꯗ ꯑꯍꯦꯟꯕ ꯃꯤꯠꯌꯦꯡ ꯆꯪꯕꯤꯗꯨꯅ ꯌꯨꯅꯤꯚꯔꯁꯤꯇꯤ ꯑꯁꯤ ꯃꯄꯨꯡ ꯐꯥꯕ ꯌꯨꯅꯤꯚꯔꯁꯤꯇꯤ ꯑꯃ ꯑꯣꯏꯍꯟꯅꯅꯕ ꯍꯟꯖꯤꯟ ꯍꯟꯖꯤꯟ ꯇꯛꯁꯤꯟꯈꯤꯕ ꯂꯩꯔꯕꯅꯤ, ꯑꯗꯨꯕꯨ ꯑꯣꯊꯣꯔꯤꯇꯤꯅ ꯊꯧꯋꯥ ꯁꯥꯗꯕꯗꯒꯤ ꯑꯣꯟꯊꯣꯛꯄ ꯐꯤꯕꯝ ꯑꯃꯠꯇ ꯂꯩꯕꯅꯤ ꯍꯥꯏꯅ ꯂꯧꯏ꯫ ꯃꯔꯝ ꯑꯗꯨꯅ ꯌꯨꯅꯤꯚꯔꯁꯤꯇꯤ ꯑꯗꯨꯒꯤ ꯑꯣꯏꯔꯤꯕ ꯐꯤꯕꯝ ꯑꯁꯤꯒꯤ ꯇꯦꯛꯆꯥꯛ ꯈꯨꯗꯤꯡꯃꯛ ꯂꯩꯉꯥꯛ ꯑꯁꯤꯒꯤ ꯑꯦꯖꯨꯀꯦꯁꯟ ꯃꯤꯅꯤꯁꯇꯔ ꯑꯃꯁꯨꯡ ꯍꯥꯌꯔ ꯑꯦꯟ ꯇꯦꯛꯅꯤꯀꯦꯜ ꯑꯦꯖꯨꯀꯦꯁꯟꯒꯤ ꯀꯃꯤꯁꯅꯔꯅ ꯄꯨꯒꯗꯕꯅꯤ꯫ ꯂꯨꯄꯥ ꯀ꯭ꯔꯣꯔ 5ꯔꯣꯝ ꯆꯪꯕ ꯅꯣꯡꯄꯣꯛ ꯊꯣꯡ ꯆꯤꯐ ꯃꯤꯅꯤꯁꯇꯔꯅ ꯉꯁꯤ ꯃꯤꯌꯥꯝꯗ ꯁꯤꯟꯅꯔꯒꯅꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯖꯅꯋꯥꯔꯤ 6ꯇ ꯏꯝꯐꯥꯜꯗ ꯂꯥꯛꯂꯝꯕ ꯈꯣꯡꯆꯠ ꯑꯃꯗ ꯁꯪꯒꯥꯕꯤꯔꯝꯂꯕ ꯏꯝꯐꯥꯜꯒꯤ ꯀꯪꯂꯥꯒꯤ ꯅꯣꯡꯄꯣꯛ ꯊꯣꯡ ꯍꯌꯦꯡ ꯃꯤꯌꯥꯝꯗ ꯁꯤꯟꯅꯔꯒꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯆꯤꯐ ꯃꯤꯅꯤꯁꯇꯔ ꯑꯦꯟ ꯕꯤꯔꯦꯟꯅ ꯃꯍꯥꯛꯀꯤ ꯁꯣꯁꯤꯌꯦꯜ ꯃꯤꯗꯤꯌꯥꯗ ꯊꯥꯒꯠꯂꯛꯄ ꯄꯣꯁꯠ ꯑꯃꯗ ꯅꯣꯡꯄꯣꯛ ꯊꯣꯡ ꯑꯁꯤ ꯍꯌꯦꯡꯗꯒꯤ ꯂꯝꯗꯝ ꯑꯁꯤꯒꯤ ꯃꯤꯌꯥꯝꯗ ꯈꯨꯠꯁꯤꯟꯅꯔꯒꯅꯤ ꯍꯥꯏꯔꯤ꯫ ꯅꯣꯡꯄꯣꯛ ꯊꯣꯡ ꯑꯁꯤ ꯃꯇꯝ ꯀꯨꯏꯅ ꯂꯩꯔꯝꯗꯕꯅ ꯑꯅꯝ ꯑꯍꯥ ꯆꯨꯔꯕ ꯈꯨꯟꯅꯥꯏ ꯑꯁꯤ ꯉꯁꯤꯗꯤ ꯊꯣꯡ ꯑꯁꯤ ꯍꯥꯡꯗꯣꯛꯂꯕꯅꯤꯅ ꯆꯥꯎꯈꯠꯄ, ꯇꯪꯗꯨ ꯂꯩꯇꯥꯕ ꯃꯅꯤꯄꯨꯔ ꯑꯃ ꯑꯣꯏꯔꯛꯂꯒꯅꯤ ꯍꯥꯏꯕꯒꯤ ꯑꯆꯦꯠꯄ ꯊꯥꯖꯕ ꯂꯩ ꯍꯥꯏꯅ ꯆꯤꯐ ꯃꯤꯅꯤꯁꯇꯔꯅ ꯐꯣꯡꯗꯣꯔꯛꯂꯤ꯫ ꯍꯌꯦꯡ ꯑꯌꯨꯛ ꯄꯨꯡ 10 ꯇꯥꯕ ꯃꯇꯝꯗ ꯃꯅꯤꯄꯨꯔ ꯂꯩꯉꯥꯛꯀꯤ ꯁ꯭ꯇꯦꯠ ꯑꯥꯔꯀꯤꯑꯣꯂꯣꯖꯤ ꯗꯤꯄꯥꯔꯠꯃꯦꯟꯠꯅ ꯁꯤꯟꯗꯨꯅ ꯅꯣꯡꯄꯣꯛ ꯊꯣꯡꯗ ꯄꯥꯡꯊꯣꯛꯀꯗꯧꯔꯤꯕ ꯈꯨꯠꯁꯤꯟꯅꯕꯒꯤ ꯊꯧꯔꯝ ꯑꯁꯤꯗ ꯆꯤꯐ ꯃꯤꯅꯤꯁꯇꯔ ꯑꯦꯟ ꯕꯤꯔꯦꯟꯅ ꯔꯥꯖ꯭ꯌ ꯁꯚꯥꯒꯤ ꯑꯦꯝ.ꯄꯤ. ꯂꯩꯁꯦꯝꯕ ꯁꯅꯥꯖꯥꯎꯕꯒ ꯂꯣꯏꯅꯅ ꯁꯔꯨꯛ ꯌꯥꯒꯅꯤ꯫ ꯃꯃꯥꯡꯗ ꯁꯣꯁꯤꯌꯦꯜ ꯃꯤꯗꯤꯌꯥꯗ ꯊꯥꯒꯠꯂꯛꯈꯤꯕ ꯄꯣꯁꯠ ꯑꯃꯗ ꯆꯤꯐ ꯃꯤꯅꯤꯁꯇꯔꯅ ꯍꯥꯏ, ꯅꯣꯡꯄꯣꯛ ꯊꯣꯡ ꯍꯥꯡꯗꯣꯔꯛꯄ ꯑꯁꯤꯃꯛ ꯃꯅꯤꯄꯨꯔꯒꯤ ꯀꯜꯆꯔꯗ ꯆꯥꯎꯅ ꯀꯥꯟꯅꯕ ꯂꯩꯒꯅꯤ꯫ ꯊꯣꯡ ꯑꯁꯤ ꯃꯅꯤꯄꯨꯔ ꯃꯤꯌꯥꯝꯒꯤ ꯏꯪꯊ ꯇꯞꯊꯕ, ꯆꯥꯎꯈꯠꯄ ꯑꯃꯁꯨꯡ ꯅꯨꯡꯉꯥꯏ ꯌꯥꯏꯐꯕ ꯄꯨꯔꯛꯅꯅꯕꯒꯤ ꯂꯝꯕꯤꯅꯤ ꯍꯥꯏꯅ ꯂꯧꯅꯔꯤꯕꯅꯤ꯫ ꯑꯃꯔꯣꯝꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯏꯝꯐꯥꯜꯒꯤ ꯀꯪꯂꯥꯒꯤ ꯅꯣꯡꯄꯣꯛ ꯊꯣꯡ ꯍꯥꯡꯗꯣꯛꯈꯤꯕꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯅꯨꯡꯉꯥꯏꯕ ꯐꯣꯡꯗꯣꯛꯈꯤꯕ ꯂꯩꯈꯤꯕꯅꯤ꯫ ꯅꯥꯀꯜ ꯑꯃꯔꯣꯝꯗ ꯖꯦꯅꯔꯦꯜ ꯄꯟꯆꯥꯌꯠ ꯏꯂꯦꯛꯁꯟ, ꯗꯤ.ꯁꯤ.ꯁꯤꯡꯗ ꯏ.ꯑꯥꯔ.ꯑꯣ, ꯑꯥꯔ.ꯑꯣ. ꯑꯃꯁꯨꯡ ꯑꯦ.ꯏ.ꯑꯥꯔ.ꯑꯣ. ꯑꯣꯏꯒꯗꯕꯁꯤꯡ ꯄꯤꯈꯠꯂꯛꯅꯕ ꯈꯪꯍꯟꯈ꯭ꯔꯦ꯫ ꯆꯍꯤ 5ꯒꯤ ꯇꯔꯝꯁꯤꯡ ꯃꯄꯨꯡ ꯐꯥꯅ ꯂꯣꯏꯁꯤꯟꯈ꯭ꯔꯕꯁꯨ, ꯑꯅꯧꯕ ꯃꯍꯨꯠ ꯁꯤꯟꯒꯗꯕꯁꯤꯡ ꯈꯟꯅꯅꯕꯒꯤꯗꯃꯛ ꯄꯥꯡꯊꯣꯛꯐꯝ ꯊꯣꯛꯂꯕ ꯃꯤꯈꯜꯁꯤꯡ ꯄꯥꯡꯊꯣꯛꯇꯅ ꯂꯩꯔꯛꯂꯤꯕ ꯃꯅꯤꯄꯨꯔꯒꯤ ꯖꯦꯅꯔꯦꯜ ꯄꯟꯆꯥꯌꯠ ꯏꯂꯦꯛꯁꯟ 2023ꯒꯤꯗꯃꯛ ꯁ꯭ꯇꯦꯠ ꯏꯂꯦꯛꯁꯟ ꯀꯃꯤꯁꯟ ꯃꯅꯤꯄꯨꯔꯅ ꯂꯧꯈꯠꯂꯛꯄ ꯊꯧꯔꯥꯡꯒꯤ ꯃꯅꯨꯡ ꯆꯟꯅ ꯃꯅꯤꯄꯨꯔꯒꯤ ꯇꯝꯄꯥꯛꯀꯤ ꯗꯤꯁꯇ꯭ꯔꯤꯛ ꯇꯔꯨꯛꯃꯛꯀꯤ ꯗꯤꯄꯨꯇꯤ ꯀꯃꯤꯁꯅꯔꯁꯤꯡꯗ ꯃꯤꯈꯜ ꯑꯁꯤꯗ ꯏꯂꯦꯛꯇꯣꯔꯦꯜ ꯔꯦꯖꯤꯁꯇ꯭ꯔꯦꯁꯟ ꯑꯣꯐꯤꯁꯔ, ꯏ.ꯑꯥꯔ.ꯑꯣ., ꯔꯤꯇꯔꯅꯤꯡ ꯑꯣꯐꯤꯁꯔ, ꯑꯥꯔ.ꯑꯣ., ꯑꯃꯁꯨꯡ ꯑꯦꯁꯤꯁꯇꯦꯟꯠ ꯏꯂꯦꯛꯇꯣꯔꯦꯜ ꯔꯦꯖꯤꯁꯇ꯭ꯔꯦꯁꯟ ꯑꯣꯐꯤꯁꯔ, ꯑꯦ.ꯑꯥꯔ.ꯑꯣ., ꯑꯦꯁꯤꯁꯇꯦꯟꯠ ꯔꯤꯇꯔꯅꯤꯡ ꯑꯣꯐꯤꯁꯔ, ꯑꯦ.ꯑꯥꯔ.ꯑꯣ.ꯅꯆꯤꯡꯕ ꯑꯣꯏꯅ ꯗꯤꯖꯤꯒꯅꯦꯠ ꯇꯧꯒꯗꯕ ꯗꯤꯁꯇ꯭ꯔꯤꯛꯁꯤꯡ ꯑꯁꯤꯒꯤ ꯑꯣꯐꯤꯁꯥꯔꯁꯤꯡꯒꯤ ꯃꯃꯤꯡꯁꯤꯡ ꯄꯤꯈꯠꯂꯛꯅꯕ ꯈꯪꯍꯟꯈ꯭ꯔꯦ꯫ ꯄꯥꯎ ꯑꯁꯤꯅ ꯐꯪꯕ ꯄꯥꯎꯅ ꯍꯥꯏꯕꯗ, ꯋꯥꯐꯝ ꯑꯁꯤ ꯁ꯭ꯇꯦꯠ ꯏꯂꯦꯛꯁꯟ ꯀꯃꯤꯁꯟ ꯃꯅꯤꯄꯨꯔꯒꯤ ꯁꯦꯀ꯭ꯔꯦꯇꯔꯤ ꯑꯔꯤꯕꯝ ꯑꯃꯔꯖꯤꯠꯀꯤ ꯃꯥꯏꯀꯩꯗꯒꯤ ꯊꯥ ꯑꯁꯤꯒꯤ 6ꯗ ꯗꯤꯄꯨꯇꯤ ꯀꯃꯤꯁꯅꯔꯁꯤꯡ ꯑꯁꯤꯗ ꯈꯪꯍꯟꯈꯤꯕꯅꯤ ꯍꯥꯏꯔꯤ꯫ ꯁ꯭ꯇꯦꯠ ꯏꯂꯦꯛꯁꯟ ꯀꯃꯤꯁꯟ ꯃꯅꯤꯄꯨꯔꯒꯤ ꯃꯥꯏꯀꯩꯗꯒꯤ ꯋꯥꯐꯝ ꯑꯁꯤ ꯈꯪꯍꯟꯈꯤꯕ ꯗꯤꯄꯨꯇꯤ ꯀꯃꯤꯁꯅꯔꯁꯤꯡꯅ ꯏꯝꯐꯥꯜ ꯏꯁ, ꯏꯝꯐꯥꯜ ꯋꯦꯁ, ꯊꯧꯕꯥꯜ, ꯀꯛꯆꯤꯡ, ꯕꯤꯁꯅꯨꯄꯨꯔ ꯑꯃꯁꯨꯡ ꯖꯤꯔꯤꯕꯥꯝꯒꯤꯅꯤ ꯍꯥꯏꯔꯤ꯫ ꯄꯥꯎ ꯑꯁꯤꯒꯤ ꯃꯇꯨꯡ ꯏꯟꯅ, ꯗꯤ.ꯁꯤ.ꯁꯤꯡꯅ ꯊꯥ ꯑꯁꯤꯒꯤ 11 ꯐꯥꯎꯕꯒꯤ ꯃꯅꯨꯡꯗ ꯃꯤꯈꯜ ꯑꯁꯤꯒꯤꯗꯃꯛ ꯗꯦꯖꯤꯒꯅꯦꯠ ꯇꯧꯒꯗꯕ ꯑꯣꯐꯤꯁꯥꯔꯁꯤꯡꯒꯤ ꯃꯃꯤꯡꯁꯤꯡꯒ ꯂꯣꯏꯅꯅ ꯃꯈꯣꯏꯅ ꯀꯣꯟꯁꯤꯟꯒꯗꯕ ꯖꯤꯂꯥ ꯄꯔꯤꯁꯗ ꯀꯟꯁꯇꯤꯇ꯭ꯌꯨꯑꯦꯟꯁꯤꯁꯤꯡꯁꯨ ꯄꯤꯈꯠꯂꯛꯅꯅꯕ ꯈꯪꯍꯟꯈꯤꯕꯅꯤ ꯍꯥꯏꯔꯤ꯫ ꯄꯟꯕ ꯌꯥꯕꯗꯤ ꯊꯥ ꯑꯁꯤꯒꯤ 3ꯒꯤ ꯅꯨꯃꯤꯗꯥꯡ ꯋꯥꯏꯔꯝꯗ ꯆꯤꯐ ꯃꯤꯅꯤꯁꯇꯔ ꯑꯦꯟ ꯕꯤꯔꯦꯟꯅ ꯃꯍꯩ ꯇꯪꯕ ꯂꯧꯗꯨꯅ ꯃꯍꯥꯛꯀꯤ ꯁꯦꯀ꯭ꯔꯦꯇꯔꯤꯌꯦꯠꯀꯤ ꯀꯦꯕꯤꯅꯦꯠ ꯍꯣꯜꯗ ꯄꯥꯡꯊꯣꯛꯈꯤꯕ ꯂꯩꯉꯥꯛꯀꯤ ꯀꯦꯕꯤꯅꯦꯠ ꯃꯤꯐꯝꯅꯁꯨ ꯃꯅꯤꯄꯨꯔꯒꯤ ꯑꯔꯕꯥꯟ ꯑꯃꯁꯨꯡ ꯔꯨꯔꯦꯜ ꯂꯣꯀꯦꯜ ꯕꯣꯗꯤꯁꯤꯡꯒꯤ ꯄꯥꯛꯊꯣꯡꯕ ꯊꯣꯛꯂꯤꯕ ꯃꯤꯈꯜꯁꯤꯡ ꯂꯥꯛꯂꯤꯕ ꯃꯥꯔꯆ ꯑꯃꯁꯨꯡ ꯑꯦꯄ꯭ꯔꯤꯜꯒꯤ ꯑꯍꯥꯟꯕ ꯁꯔꯨꯛꯇ ꯄꯥꯡꯊꯣꯛꯅꯅꯕ ꯋꯥꯔꯦꯞ ꯂꯧꯈꯤꯕ ꯂꯩꯈ꯭ꯔꯕꯅꯤ꯫ ꯃꯁꯤꯒꯤ ꯃꯊꯛꯇ ꯑꯔꯕꯥꯟ ꯑꯃꯁꯨꯡ ꯔꯨꯔꯦꯜ ꯂꯣꯀꯦꯜ ꯕꯣꯗꯤꯁꯤꯡꯒ ꯃꯔꯤ ꯂꯩꯅꯕꯁꯤꯡꯒꯤ ꯃꯥꯏꯀꯩꯗꯒꯤꯁꯨ ꯄꯥꯡꯊꯣꯛꯐꯝ ꯊꯣꯛꯂꯤꯕ ꯃꯤꯈꯜꯁꯤꯡ ꯑꯁꯤ ꯑꯊꯨꯕ ꯃꯇꯝꯗ ꯂꯩꯉꯥꯛꯅ ꯄꯥꯡꯊꯣꯛꯍꯟꯅꯤꯡꯕꯒꯤ ꯑꯄꯥꯝꯕ ꯐꯣꯡꯗꯣꯛꯅꯔꯛꯂꯤꯕꯅꯤ꯫ ꯀ꯭ꯂꯥꯁ 8ꯀꯤ ꯅꯨꯄꯤꯃꯆꯥ ꯃꯍꯩꯔꯣꯏ ꯄꯨꯔꯒ ꯃꯥꯡꯈꯤꯕ ꯀꯦꯅꯦꯗꯤ ꯑꯁꯥꯝꯗꯒꯤ ꯐꯥꯔꯦ, ꯅꯨꯄꯤꯃꯆꯥꯁꯨ ꯀꯜꯂꯦ, JAC꯫ ꯃꯃꯥꯡ ꯆꯍꯤꯒꯤ ꯗꯤꯁꯦꯝꯕꯔ 15ꯗ ꯃꯁꯥꯒꯤ ꯆꯍꯤ 13 ꯈꯛꯇꯃꯛ ꯉꯥꯏꯔꯤꯕꯤ ꯀ꯭ꯂꯥꯁ 8 ꯈꯛꯇ ꯇꯝꯂꯤꯕꯤ ꯃꯍꯩꯔꯣꯏ ꯅꯨꯄꯤꯃꯆꯥ ꯑꯃ ꯄꯨꯗꯨꯅ ꯃꯐꯝ ꯈꯪꯗꯅ ꯂꯣꯠꯈꯤꯕ ꯑꯣꯖꯥ ꯊꯣꯛꯁꯣꯝ ꯀꯦꯅꯦꯗꯤ ꯊꯥ ꯑꯁꯤꯒꯤ 7ꯇ ꯑꯁꯥꯝꯒꯤ ꯇꯦꯖꯄꯨꯔ ꯄꯨꯂꯤꯁꯅ ꯐꯥꯕ ꯉꯝꯈ꯭ꯔꯦ꯫ ꯑꯉꯥꯡ ꯀꯤꯗꯅꯦꯞ ꯇꯧꯕꯗ ꯆꯦꯟꯅꯕ ꯑꯣꯖꯥ ꯀꯦꯅꯦꯗꯤꯒꯤ ꯃꯊꯛꯇ ꯑꯊꯨꯕ ꯃꯇꯝꯗ ꯂꯩꯉꯥꯛꯅ ꯂꯣꯒꯤ ꯑꯣꯏꯕ ꯆꯞ ꯆꯥꯕ ꯆꯩꯔꯥꯛ ꯄꯤꯒꯗꯕꯅꯤ ꯍꯥꯏꯅ JAC Against the Kidnapping a Minor Girl by a Teacherꯅ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯋꯥ ꯉꯥꯡꯂꯗꯨꯅ JACꯒꯤ ꯀꯣꯑꯣꯔꯗꯤꯅꯦꯇꯔ ꯗꯥꯌꯥꯁ ꯑꯔꯤꯕꯝꯅ ꯍꯥꯏ, ꯃꯃꯥꯡ ꯆꯍꯤꯒꯤ ꯗꯤꯁꯦꯝꯕꯔ 15ꯒꯤ ꯅꯨꯃꯤꯗꯥꯡ ꯋꯥꯏꯔꯝꯗ ꯀꯦꯅꯦꯗꯤ ꯀꯧꯕ ꯑꯣꯖꯥ ꯑꯁꯤꯅ ꯃꯍꯩꯔꯣꯏ ꯅꯨꯄꯤꯃꯆꯥ ꯑꯁꯤ ꯃꯣꯏꯊꯦꯝ ꯇꯧꯗꯨꯅ ꯄꯨꯈ꯭ꯔꯕ ꯃꯇꯨꯡ ꯊꯤꯕ ꯈꯪꯗꯅ ꯂꯥꯛꯈꯤꯕꯅꯤ꯫ ꯑꯗꯨꯕꯨ ꯊꯥ ꯑꯁꯤꯒꯤ 7ꯇ ꯑꯁꯥꯝꯒꯤ ꯃꯅꯨꯡ ꯆꯟꯕ ꯇꯦꯖꯄꯨꯔ ꯄꯨꯂꯤꯁ ꯁ꯭ꯇꯦꯁꯟꯅ ꯀꯣꯟꯕ ꯃꯐꯝ ꯑꯃꯗꯤ ꯄꯨꯂꯤꯁꯅ ꯑꯣꯖꯥ ꯑꯁꯤ ꯐꯥꯕ ꯉꯝꯈꯤꯕꯒ ꯂꯣꯏꯅꯅ ꯅꯨꯄꯤꯃꯆꯥ ꯑꯗꯨ ꯀꯟꯕ ꯉꯝꯈ꯭ꯔꯦ꯫ ꯃꯈꯣꯏ ꯐꯥꯔꯦ ꯍꯥꯏꯕꯒꯤ ꯄꯥꯎ ꯐꯪꯂꯕ ꯃꯇꯨꯡ ꯅꯨꯄꯤ ꯄꯨꯂꯤꯁ ꯄꯥꯔꯁꯟꯁꯤꯡ ꯌꯥꯎꯕ ꯇꯤꯝ ꯑꯃ ꯇꯦꯖꯄꯨꯔꯗ ꯆꯠꯇꯨꯅ ꯃꯈꯣꯏ ꯑꯅꯤ ꯉꯁꯤ ꯅꯣꯡꯉꯥꯜꯂꯝꯗꯥꯏ ꯄꯨꯡ 3ꯔꯣꯝ ꯇꯥꯔꯛꯄꯗ ꯊꯧꯕꯥꯜ ꯄꯨꯂꯤꯁ ꯁ꯭ꯇꯦꯁꯟꯗ ꯄꯨꯔꯛꯈ꯭ꯔꯦ꯫ ꯃꯈꯣꯏ ꯑꯅꯤ ꯍꯧꯖꯤꯛ ꯊꯧꯕꯥꯜ ꯄꯨꯂꯤꯁ ꯁ꯭ꯇꯦꯁꯟꯗ ꯂꯩꯔꯤ꯫ ꯉꯁꯤ ꯀꯣꯔꯠ ꯁꯨꯇꯤ ꯂꯩꯕꯅ ꯀꯣꯔꯠꯇ ꯄꯨꯊꯣꯛꯄꯒꯤ ꯈꯨꯗꯣꯡꯆꯥꯕꯗꯤ ꯂꯩꯇ꯭ꯔꯦ꯫ ꯅꯨꯄꯤꯃꯆꯥ ꯑꯁꯤꯒꯤ ꯃꯊꯧ ꯇꯥꯕ ꯃꯦꯗꯤꯀꯦꯜ ꯆꯦꯛꯑꯞ ꯆꯠꯊꯅꯕ ꯁꯦꯝ ꯁꯥꯈ꯭ꯔꯦ ꯍꯥꯏꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯊꯧꯗꯣꯛ ꯑꯁꯤꯗ ꯆꯦꯟꯅꯔꯤꯕ ꯑꯣꯖꯥꯒꯤ ꯃꯩꯈꯨꯝ ꯎꯞꯄ ꯀꯦꯅꯦꯗꯤ ꯃꯔꯥꯜꯒꯤ ꯆꯞ ꯆꯥꯕ ꯆꯩꯔꯥꯛ ꯄꯤꯒꯗꯕꯅꯤ, ꯂꯝꯗꯝ ꯑꯁꯤꯒꯤ ꯑꯣꯖꯥꯁꯤꯡꯅꯁꯨ ꯃꯍꯥꯛꯄꯨ ꯑꯣꯖꯥꯒꯤ ꯀꯝꯃꯨꯅꯤꯇꯤꯗꯒꯤ ꯇꯥꯟꯊꯣꯛꯀꯗꯕꯅꯤ ꯑꯃꯗꯤ ꯃꯍꯥꯛꯄꯨ ꯆꯩꯔꯥꯛ ꯐꯪꯍꯟꯅꯕ ꯍꯣꯠꯅꯕꯗ ꯂꯝꯗꯝ ꯑꯁꯤꯒꯤ ꯂꯩꯔꯤꯕ CSOꯁꯤꯡ ꯑꯃꯗꯤ ꯃꯤꯌꯥꯝꯅ ꯍꯥꯟꯅꯒꯨꯝ ꯃꯇꯦꯡ ꯄꯥꯡꯕꯤꯅꯅꯕ ꯑꯄꯤꯜ ꯇꯧꯈꯤ꯫ ꯉꯁꯤꯒꯤ ꯄꯥꯎꯒꯤ ꯃꯤꯐꯝ ꯑꯗꯨꯒ ꯃꯔꯤ ꯂꯩꯅꯅ ꯃꯍꯥꯛꯅ ꯃꯈꯥ ꯇꯥꯅ ꯃꯍꯩꯔꯣꯏ ꯅꯨꯄꯤꯃꯆꯥ ꯑꯁꯤꯕꯨ ꯐꯪꯅꯅꯕ ꯍꯣꯠꯅꯕꯗ ꯑꯆꯧꯕ ꯃꯇꯦꯡ ꯄꯥꯡꯈꯤꯕ ꯂꯝꯗꯝ ꯑꯁꯤꯒꯤ CSOꯁꯤꯡ, ꯃꯔꯨꯑꯣꯏꯅ ꯊꯧꯕꯥꯜ ꯄꯨꯂꯤꯁꯀꯤ SP ꯑꯃꯁꯨꯡ ꯋꯨꯃꯦꯟ ꯄꯨꯂꯤꯁ ꯇꯤꯝꯕꯨꯁꯨ ꯊꯥꯒꯠꯄ ꯐꯣꯡꯗꯣꯛꯈꯤ꯫ ꯄꯣꯄꯤꯒꯤꯗꯃꯛ ꯀꯨꯀꯤꯁꯤꯡ ꯄꯨꯟꯁꯤꯟꯁꯤ ꯍꯥꯏꯔꯨꯕ ꯃꯤꯑꯣꯏ ꯑꯃ ꯄꯨꯂꯤꯁꯅ ꯐꯥꯔꯦ꯫ ꯀꯨꯀꯤꯁꯤꯡꯅ ꯄꯣꯄꯤ ꯊꯥꯕꯗꯒꯤ ꯑꯆꯧꯕ ꯁꯦꯟꯗꯣꯡ ꯐꯪꯕ ꯑꯁꯤꯗ ꯃꯩꯇꯩꯁꯤꯡꯅ ꯌꯥꯝꯅ ꯀꯂꯛꯅꯔꯦ꯫ ꯀꯨꯀꯤꯁꯤꯡ ꯄꯨꯟꯁꯤꯟꯅꯗꯨꯅ ꯄꯣꯄꯤꯒꯤꯗꯃꯛ ꯂꯦꯞꯃꯤꯟꯅꯁꯤ ꯍꯥꯏꯕ ꯋꯥꯐꯝ ꯁꯣꯁꯤꯌꯦꯜ ꯃꯤꯗꯤꯌꯥꯗ ꯐꯣꯡꯗꯣꯛꯂꯨꯕ ꯃꯤꯑꯣꯏ ꯑꯃ ꯃꯅꯤꯄꯨꯔ ꯄꯨꯂꯤꯁꯅ ꯐꯥꯒꯠꯈ꯭ꯔꯦ꯫ ꯐꯥꯔꯕ ꯃꯤꯑꯣꯏ ꯑꯁꯤꯒꯤ ꯃꯃꯤꯡ ꯁꯦꯝ ꯂꯣꯜꯁꯟ ꯒꯥꯡꯇꯦ, ꯑꯄꯣꯛꯄꯒꯤ ꯃꯤꯡ ꯂꯩꯈꯤꯗ꯭ꯔꯕ ꯁꯣꯟꯕꯤ ꯒꯥꯡꯇꯦ ꯀꯧꯏ꯫ ꯃꯍꯥꯛ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯈꯥꯎꯁꯥꯕꯨꯡ ꯃꯣꯏꯔꯥꯡ ꯃꯊꯛꯇꯒꯤꯅꯤ ꯍꯥꯏꯅ ꯄꯨꯂꯤꯁꯇꯒꯤ ꯐꯪꯕ ꯄꯥꯎꯅ ꯍꯥꯏꯔꯤ꯫ ꯄꯥꯎ ꯑꯁꯤꯒꯤ ꯃꯇꯨꯡ ꯏꯟꯅ ꯀꯅꯥꯒꯨꯝꯕ ꯅꯨꯄꯤ ꯑꯃꯅ ꯄꯣꯄꯤ ꯄꯥꯝꯕꯤꯁꯤꯡꯒꯤ ꯃꯔꯛꯇ ꯂꯦꯞꯇꯨꯅ ꯅꯝꯕ ꯐꯣꯇꯣ ꯑꯅꯤ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤ꯫ ꯍꯥꯏꯔꯤꯕ ꯚꯥꯏꯔꯦꯜ ꯑꯣꯏꯔꯕ ꯐꯣꯇꯣ ꯑꯗꯨꯒꯤ ꯀꯃꯦꯟ ꯁꯦꯛꯁꯟꯗ ꯁꯦꯝ ꯂꯣꯜꯁꯟ ꯒꯥꯡꯇꯦ ꯍꯥꯏꯔꯤꯕ ꯅꯍꯥ ꯑꯁꯤꯅ ꯀꯃꯦꯟ ꯑꯗꯨ ꯄꯤꯔꯨꯕꯅꯤ꯫ ꯄꯨꯂꯤꯁꯅ ꯐꯣꯡꯗꯣꯔꯛꯄꯒꯤ ꯃꯇꯨꯡ ꯏꯟꯅ ꯂꯣꯜꯁꯟ ꯒꯥꯡꯇꯦ ꯑꯁꯤ ꯍꯧꯈꯤꯕ ꯊꯥꯡꯖ ꯅꯨꯃꯤꯠꯇ ꯕꯤꯁꯅꯨꯄꯨꯔ ꯄꯨꯂꯤꯁꯀꯤ ꯇꯤꯝ ꯑꯃꯅ ꯐꯥꯒꯠꯈꯤꯕꯅꯤ꯫ ꯂꯣꯏꯅꯅ ꯉꯁꯤ ꯅꯨꯃꯤꯠ ꯌꯨꯡꯕ ꯃꯇꯨꯡ ꯄꯨꯡ 10ꯒ ꯃꯤꯅꯤꯠ 2, ꯃꯤꯅꯤꯠ 50 ꯔꯣꯝ ꯆꯠꯄ ꯃꯇꯝꯗ ꯏꯝꯐꯥꯜ ꯄꯨꯂꯤꯁ ꯁ꯭ꯇꯦꯁꯟꯗ ꯁꯤꯟꯅꯔꯛꯈꯤꯕꯅꯤ꯫ ꯊꯧꯗꯣꯛ ꯑꯁꯤꯒ ꯃꯔꯤ ꯂꯩꯅꯅ ꯏꯝꯐꯥꯜ ꯄꯨꯂꯤꯁ ꯁ꯭ꯇꯦꯁꯟꯅ ꯁꯦꯝ ꯂꯣꯜꯁꯟꯒꯤ ꯃꯊꯛꯇ ꯀꯦꯁ ꯑꯃ ꯂꯧꯈꯠꯈ꯭ꯔꯦ꯫ ꯐꯥꯔꯕ ꯃꯤꯑꯣꯏ ꯑꯁꯤ ꯍꯧꯖꯤꯛ ꯍꯧꯖꯤꯛ IPSꯀꯤ ꯂꯣꯀꯞꯇ ꯂꯩꯔꯤ ꯍꯥꯏꯔꯤ꯫ ꯅꯥꯀꯜ ꯑꯃꯔꯣꯝꯗ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯇꯤ ꯒꯥꯝꯅꯣꯝ ꯚꯤꯂꯦꯖꯅ ꯀꯣꯟꯕ ꯃꯐꯝꯁꯤꯡꯗ ꯊꯥꯔꯝꯕ ꯄꯣꯄꯤ ꯄꯥꯝꯕꯤꯁꯤꯡ ꯈꯨꯜ ꯑꯗꯨꯒꯤ ꯈꯨꯟꯖꯥꯁꯤꯡꯅ ꯑꯃꯠꯇ ꯑꯣꯏꯅ ꯃꯥꯟꯅꯗꯨꯅ ꯌꯥꯟꯊꯠꯃꯤꯟꯅꯈ꯭ꯔꯦ꯫ ꯊꯧꯗꯣꯛ ꯑꯗꯨꯒꯤ ꯃꯇꯥꯡꯗ ꯆꯤꯐ ꯃꯤꯅꯤꯁꯇꯔ N ꯕꯤꯔꯦꯟꯅ ꯃꯍꯥꯛꯀꯤ ꯁꯣꯁꯤꯌꯦꯜ ꯃꯤꯗꯤꯌꯥ ꯑꯦꯀꯥꯎꯟꯠꯇ ꯄꯣꯁꯠ ꯊꯥꯒꯠꯇꯨꯅ ꯊꯥꯒꯠꯄ ꯐꯣꯡꯗꯣꯔꯛꯂꯤ꯫ ꯂꯣꯏꯅꯅ ꯀꯥꯡꯄꯣꯛꯄꯤ ꯗꯤꯁꯇ꯭ꯔꯤꯛꯀꯤ IT ꯔꯣꯗꯇ ꯂꯩꯕ ꯀꯣꯜꯂꯦꯟ ꯚꯤꯂꯦꯖꯇꯁꯨ ꯈꯨꯜ ꯑꯗꯨꯒꯤ ꯈꯨꯟꯖꯥꯁꯤꯡꯅ ꯄꯣꯄꯤ ꯄꯥꯝꯕꯤꯁꯤꯡ ꯌꯥꯟꯊꯠꯈꯤꯕ ꯑꯗꯨꯒꯤꯗꯃꯛꯇꯁꯨ ꯆꯤꯐ ꯃꯤꯅꯤꯁꯇꯔꯅ ꯊꯥꯒꯠꯄ ꯐꯣꯡꯗꯣꯔꯛꯂꯤ꯫ ꯃꯅꯥꯎ ꯅꯨꯄꯥꯅ ꯐꯨꯕꯅꯤ ꯍꯥꯏꯕ ꯊꯧꯗꯣꯛꯇ ꯅꯨꯄꯤ ꯑꯃ ꯂꯩꯈꯤꯗ꯭ꯔꯦ꯫ ꯄꯨꯂꯤꯁꯅ ꯃꯅꯥꯎ ꯅꯨꯄꯥ ꯑꯃꯁꯨꯡ ꯃꯄꯨꯔꯣꯏꯕ ꯂꯧꯈꯠꯈ꯭ꯔꯦ꯫ ꯉꯔꯥꯡ ꯅꯨꯃꯤꯗꯥꯡ ꯋꯥꯏꯔꯝ ꯃꯄꯨꯔꯣꯏꯕꯒ ꯄꯣꯛꯃꯤꯟꯅꯕ ꯃꯅꯥꯎ ꯅꯨꯄꯥꯒꯒꯤ ꯃꯔꯛꯇ ꯊꯣꯛꯈꯤꯕ ꯈꯠꯅ ꯆꯩꯅꯕ ꯊꯧꯗꯣꯛꯇ ꯃꯅꯥꯎ ꯅꯨꯄꯥꯅ ꯃꯀꯣꯛꯇ ꯆꯩꯅ ꯀꯟꯕ ꯌꯥꯎꯅ ꯃꯃꯥꯏ ꯃꯃꯤꯠꯇ ꯀꯤꯟꯅ ꯊꯤꯟꯗꯨꯅ ꯐꯨꯈꯤꯕꯅꯤ ꯍꯥꯏꯕ ꯅꯨꯄꯤ ꯑꯃ ꯉꯁꯤ ꯑꯌꯨꯛ ꯐꯃꯨꯡꯗ ꯁꯤꯔꯒ ꯂꯩꯔꯝꯕꯗꯒꯤ ꯄꯨꯂꯤꯁꯅ ꯀꯦꯁ ꯑꯃ ꯂꯧꯈꯠꯄꯒ ꯂꯣꯏꯅꯅ ꯃꯇꯩꯃ ꯐꯨꯈꯤꯕꯅꯤ ꯍꯥꯏꯕ ꯃꯅꯥꯎ ꯅꯨꯄꯥ ꯑꯃꯁꯨꯡ ꯃꯄꯨꯔꯣꯏꯕ ꯄꯨꯂꯤꯁꯅ ꯂꯧꯈꯠꯂꯒ ꯋꯥꯍꯪ ꯄꯥꯎꯍꯪ ꯆꯠꯊꯈ꯭ꯔꯦ꯫ ꯊꯧꯗꯣꯛ ꯑꯁꯤ ꯈꯥꯉꯕꯣꯛ ꯋꯥꯔꯗ 3 ꯃꯈꯥ ꯂꯩꯀꯥꯏꯒꯤ ꯁꯪꯂꯦꯟ ꯃꯅꯥꯛꯇ ꯂꯩꯕ ꯌꯨꯝ ꯑꯃꯗ ꯊꯣꯛꯈꯤꯕꯅꯤ꯫ ꯉꯁꯤ ꯑꯌꯨꯛ ꯃꯁꯥꯒꯤ ꯐꯃꯨꯡꯗ ꯁꯤꯔꯒ ꯂꯩꯔꯝꯈꯤꯕꯤ ꯅꯨꯄꯤ ꯑꯗꯨꯒꯤ ꯃꯃꯤꯡ ꯈꯨꯟꯗ꯭ꯔꯥꯛꯄꯝ ꯅꯤꯉꯣꯜ ꯁꯥꯏꯈꯣꯝ ꯑꯣꯡꯕꯤ ꯁꯥꯟꯇꯤ, ꯆꯍꯤ 45 ꯁꯨꯔꯕꯤꯅꯤ꯫ ꯃꯄꯨꯔꯣꯏꯕꯒꯤ ꯃꯃꯤꯡꯅ ꯁꯥꯏꯈꯣꯝ ꯀꯨꯃꯥꯔ ꯀꯧꯏ꯫ ꯉꯔꯥꯡꯒꯤ ꯊꯧꯗꯣꯛ ꯑꯁꯤ ꯊꯣꯛꯈꯤꯕ ꯃꯇꯝꯗ ꯃꯄꯨꯔꯣꯏꯕꯗꯤ ꯃꯇꯝ ꯈꯔꯒꯤ ꯃꯃꯥꯡꯗꯒꯤ ꯑꯇꯣꯞꯄ ꯅꯨꯄꯤ ꯑꯃ ꯂꯧꯔꯒ ꯑꯁꯥꯟꯕ ꯌꯨꯝ ꯑꯃꯗ ꯂꯩꯈꯤꯕꯗꯒꯤ ꯊꯧꯗꯣꯛ ꯊꯣꯛꯐꯝꯗ ꯃꯍꯥꯛ ꯂꯩꯈꯤꯗꯦ꯫ ꯂꯩꯈꯤꯗ꯭ꯔꯕꯤ ꯅꯨꯄꯤ ꯑꯁꯤꯒꯤ ꯃꯆꯥꯅꯨꯄꯥ ꯑꯅꯤ ꯑꯃꯁꯨꯡ ꯃꯆꯥꯅꯨꯄꯤ ꯑꯃ ꯂꯩꯍꯧꯔꯤ꯫ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ, ꯉꯔꯥꯡ ꯅꯨꯃꯤꯗꯥꯡꯋꯥꯏꯔꯝ ꯂꯩꯈꯤꯗ꯭ꯔꯕꯤ ꯁꯥꯟꯇꯤꯒ ꯃꯍꯥꯛꯀꯤ ꯃꯄꯨꯔꯣꯏꯕꯒꯤ ꯃꯅꯥꯎꯅꯨꯄꯥ ꯁꯥꯏꯈꯣꯝ ꯕꯤꯅꯣꯏꯒꯒꯤ ꯃꯔꯛꯇ ꯈꯠꯅ ꯆꯩꯅꯕꯒꯤ ꯊꯧꯗꯣꯛ ꯑꯃ ꯊꯣꯛꯈꯤ꯫ ꯃꯗꯨꯗ ꯕꯤꯅꯣꯏꯅ ꯃꯇꯩ ꯃꯕꯣꯛ ꯃꯀꯣꯛꯇ ꯆꯩꯅ ꯀꯟꯕ ꯌꯥꯎꯅ ꯃꯃꯥꯏ ꯃꯃꯤꯠꯇ ꯀꯤꯟꯅ ꯊꯤꯟꯗꯨꯅ ꯐꯨ ꯆꯩꯈꯤ꯫ ꯑꯗꯨꯒ ꯉꯁꯤ ꯑꯌꯨꯛ ꯑꯉꯟꯕꯗ ꯃꯇꯩꯃ ꯑꯗꯨ ꯃꯁꯥꯒꯤ ꯐꯃꯨꯡꯗ ꯁꯤꯔꯒ ꯂꯩꯔꯝꯕꯅꯤ ꯍꯥꯏꯔꯤ꯫ ꯊꯧꯗꯣꯛ ꯑꯁꯤꯒꯤ ꯄꯥꯎ ꯐꯪꯕꯒ ꯄꯨꯂꯤꯁꯀꯤ ꯐꯣꯔꯦꯟꯁꯤꯛ ꯑꯦꯛꯁꯄꯥꯔꯠꯁꯤꯡ ꯂꯥꯛꯇꯨꯅ ꯊꯧꯗꯣꯛ ꯊꯣꯛꯐꯝꯗ ꯏꯟꯚꯦꯁꯇꯤꯒꯦꯁꯟ ꯆꯠꯊꯔꯕ ꯃꯇꯨꯡꯗ ꯀꯦꯁ ꯑꯃ ꯔꯦꯖꯤꯁꯇꯥꯔ ꯇꯧꯗꯨꯅ ꯂꯧꯈꯠꯈ꯭ꯔꯦ꯫ ꯂꯣꯏꯅꯅ ꯂꯩꯈꯤꯗ꯭ꯔꯕꯤꯒꯤ ꯍꯛꯆꯥꯡ ꯄꯣꯁꯠꯃꯣꯔꯇꯦꯝ ꯑꯦꯛꯖꯥꯃꯤꯅꯦꯁꯟ ꯇꯧꯅꯅꯕꯒꯤꯗꯃꯛ ꯖꯦꯅꯤꯝꯁꯀꯤ ꯃꯤꯔꯦꯟꯁꯤꯡꯗ ꯊꯝꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯂꯩꯈꯤꯗ꯭ꯔꯕꯤ ꯁꯥꯟꯇꯤꯒꯤ ꯃꯧꯄ꯭ꯋꯥ ꯈꯨꯟꯗ꯭ꯔꯥꯛꯄꯝ ꯁꯨꯅꯤꯜꯅ ꯐꯣꯡꯗꯣꯔꯛꯄꯗ, ꯃꯆꯦꯒꯤ ꯃꯤꯁꯤ ꯑꯁꯤ ꯃꯍꯥꯛꯀꯤ ꯃꯕꯥꯏ, ꯃꯆꯦꯒꯤ ꯃꯄꯨꯔꯣꯏꯕ ꯁꯥꯏꯈꯣꯝ ꯀꯨꯃꯥꯔꯒꯤ ꯃꯅꯥꯎꯅꯨꯄꯥ ꯕꯤꯅꯣꯏ ꯑꯃꯁꯨꯡ ꯕꯤꯅꯣꯏꯒꯤ ꯃꯆꯥꯅꯨꯄꯥꯒ ꯂꯥꯎꯊꯣꯛꯅꯔꯒ ꯃꯆꯦꯕꯨ ꯐꯨꯔꯒ ꯍꯥꯠꯄꯅꯤ ꯍꯥꯏꯔꯤ꯫ ꯃꯔꯝ ꯑꯁꯤꯅ ꯃꯈꯣꯏ ꯑꯍꯨꯝꯒꯤ ꯃꯊꯛꯇ ꯂꯣꯒꯤ ꯑꯣꯏꯕ ꯂꯧꯈꯠꯐꯝ ꯊꯣꯛꯄ ꯊꯕꯛꯁꯤꯡ ꯂꯧꯈꯠꯇꯨꯅ ꯃꯔꯥꯜ ꯂꯩꯕꯁꯤꯡ ꯆꯩꯔꯥꯛ ꯄꯤꯕꯤꯌꯨ ꯍꯥꯏꯈꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯊꯧꯗꯣꯛ ꯑꯁꯤꯒꯤ ꯃꯇꯥꯡꯗ ꯂꯧꯈꯠꯄ ꯀꯦꯁꯀ ꯃꯔꯤ ꯂꯩꯅꯅ ꯂꯩꯈꯤꯗ꯭ꯔꯕꯤꯒꯤ ꯃꯄꯨꯔꯣꯏꯕ ꯀꯨꯃꯥꯔ ꯑꯃꯁꯨꯡ ꯃꯍꯥꯛꯀꯤ ꯃꯅꯥꯎꯅꯨꯄꯥ ꯕꯤꯅꯣꯏ ꯐꯥꯔꯕ ꯃꯇꯨꯡꯗ ꯊꯧꯗꯣꯛ ꯑꯁꯤꯒ ꯃꯔꯤ ꯂꯩꯅꯅ ꯃꯈꯣꯏ ꯑꯅꯤꯕꯨ ꯋꯥꯍꯪ ꯄꯥꯎꯍꯪ ꯆꯠꯊꯕ ꯍꯧꯔꯦ ꯍꯥꯏꯔꯤ꯫ ꯑꯣꯖꯥ ꯑꯃꯅ ꯍꯥꯔꯠ ꯅꯥꯕ ꯃꯍꯩꯔꯣꯏ ꯑꯃ ꯀꯟꯕ ꯉꯝꯈ꯭ꯔꯦ꯫ ꯃꯅꯤꯄꯨꯔ ꯒꯚꯔꯟꯃꯦꯟꯠꯀꯤ ꯁ꯭ꯀꯨꯜꯒꯤ ꯃꯔꯛꯇꯒꯤ ꯅꯤꯡꯊꯧꯈꯣꯡ ꯕꯖꯥꯔꯗ ꯂꯩꯕ ꯁꯔꯗꯥꯔ ꯄꯇꯦꯜ ꯍꯥꯏ ꯁ꯭ꯀꯨꯜ ꯅꯤꯡꯊꯧꯈꯣꯡꯗ ꯀ꯭ꯂꯥꯁ 5 ꯇꯝꯕ ꯃꯍꯩꯔꯣꯏ ꯑꯃ ꯈꯪꯍꯧꯗꯅ ꯃꯀꯣꯛ ꯉꯥꯎꯔꯛꯄꯗꯒꯤ ꯁ꯭ꯀꯨꯜ ꯑꯁꯤꯒꯤ ꯁꯦꯅꯤꯌꯔ ꯑꯦꯁꯤꯁꯇꯦꯟꯠ ꯇꯤꯆꯔ ꯍꯦꯃꯥꯝ ꯁꯤꯂꯥꯕꯇꯤ ꯗꯦꯕꯤꯅ ꯈꯨꯗꯛꯇ ꯃꯍꯩꯔꯣꯏ ꯑꯗꯨꯒꯤ ꯃꯇꯦꯡ ꯄꯥꯡꯗꯨꯅ ꯄꯨꯟꯁꯤ ꯀꯜꯍꯧꯔꯦ꯫ ꯃꯈꯥ ꯇꯥꯕ ꯂꯥꯌꯦꯡꯒꯤꯗꯃꯛ ꯒꯨꯋꯥꯍꯥꯇꯤꯗ ꯇ꯭ꯔꯤꯠꯃꯦꯟꯠ ꯆꯠꯊꯔꯤ꯫ ꯊꯧꯗꯣꯛ ꯑꯁꯤ ꯃꯃꯥꯡ ꯆꯍꯤꯒꯤ ꯁꯦꯞꯇꯦꯝꯕꯔ 19ꯗ ꯁꯔꯗꯥꯔ ꯄꯇꯦꯜ ꯍꯥꯏ ꯁ꯭ꯀꯨꯜꯒꯤ ꯅꯤꯡꯊꯧꯈꯣꯡꯗ ꯀ꯭ꯂꯥꯁ 5 ꯇꯝꯂꯤꯕ ꯎꯄꯣꯛꯄꯤ ꯃꯃꯥꯡ ꯂꯩꯀꯥꯏꯗꯒꯤ ꯃꯁꯥꯒꯤ ꯍꯥꯟꯅꯒꯤ ꯅꯥ ꯇꯥꯕꯒꯤ ꯆꯥꯡ ꯋꯥꯠꯂꯕ ꯑꯗꯨꯒ ꯂꯣꯏꯅꯅ ꯑꯣꯏꯊꯪꯕ ꯃꯅꯥ ꯅꯥꯝꯃ ꯄꯣꯛꯄꯗꯒꯤ ꯌꯥꯎꯔꯛꯇ꯭ꯔꯕ ꯃꯣꯏꯔꯥꯡꯊꯦꯝ ꯙꯅꯕꯤꯔ ꯁꯤꯡꯒꯤ ꯆꯍꯤ 12 ꯁꯨꯔꯕ ꯃꯆꯥꯅꯨꯄꯥ ꯅꯣꯡꯗꯝꯈꯣꯝꯕ ꯃꯣꯏꯔꯥꯡꯊꯦꯝꯅ ꯈꯪꯍꯧꯗꯅ ꯀ꯭ꯂꯥꯁ ꯇꯧꯔꯤꯉꯩꯗ ꯃꯀꯣꯛ ꯉꯥꯎꯗꯨꯅ ꯋꯥꯟꯊꯔꯛꯄꯅꯤ ꯍꯥꯏꯔꯤ꯫ ꯃꯗꯨꯗ ꯁ꯭ꯀꯨꯜ ꯑꯁꯤꯒꯤ ꯁꯦꯅꯤꯌꯔ ꯑꯦꯁꯤꯁꯇꯦꯟꯠ ꯇꯤꯆꯔ ꯍꯦꯃꯥꯝ ꯁꯤꯂꯥꯕꯇꯤ ꯗꯦꯕꯤꯅ ꯈꯨꯗꯛꯇ ꯅꯤꯡꯊꯧꯈꯣꯡ ꯄ꯭ꯔꯥꯏꯃꯥꯔꯤ ꯍꯦꯜꯊ ꯁꯦꯟꯇꯔꯗ ꯄꯨꯈꯠꯇꯨꯅ ꯍꯦꯜꯊ ꯁꯦꯟꯇꯔ ꯑꯗꯨꯒꯤ ꯗꯣꯛꯇꯔꯁꯤꯡꯅ ꯑꯉꯥꯡ ꯑꯗꯨ ꯌꯦꯡꯈꯤ ꯍꯥꯏꯔꯤ꯫ ꯇꯨꯡꯗ ꯁ꯭ꯀꯨꯜꯒꯤ ꯑꯣꯖꯥ ꯑꯁꯤꯅ ꯃꯍꯥꯛꯀꯤ ꯃꯅꯥꯒꯤ ꯄ꯭ꯔꯣꯕ꯭ꯂꯦꯝꯅ ꯃꯍꯥꯛ ꯃꯀꯣꯛ ꯉꯥꯎꯔꯛꯂꯤꯕ꯭ꯔꯥ ꯍꯪꯕꯗ ꯗꯣꯛꯇꯔꯅ ꯃꯅꯥꯒꯤ ꯄ꯭ꯔꯣꯕ꯭ꯂꯦꯝ ꯅꯠꯇꯦ, ꯃꯁꯤꯗ ꯍꯥꯔꯠꯀꯤ ꯂꯥꯏꯅꯥꯅꯤ ꯍꯥꯏꯔꯛꯈꯤꯕꯅꯤ꯫ ꯃꯗꯨꯒꯤ ꯃꯈꯥ ꯆꯠꯊꯔꯛꯄ ꯑꯣꯏꯅ ꯁꯦꯟꯇꯔ ꯑꯗꯨꯒꯤ ꯗꯣꯛꯇꯔꯁꯤꯡꯒꯤ ꯑꯦꯗꯚꯥꯏꯁ ꯃꯇꯨꯡ ꯏꯟꯅ ꯈꯨꯗꯛꯇ ꯁꯣꯁꯤꯌꯦꯜ ꯋꯦꯜꯐꯤꯌꯔ ꯗꯤꯄꯥꯔꯠꯃꯦꯟꯠ ꯕꯤꯁꯅꯨꯄꯨꯔꯒꯤ ꯃꯤꯑꯣꯏꯁꯤꯡ ꯀꯧꯗꯨꯅ ꯃꯍꯩꯔꯣꯏ ꯑꯗꯨꯒꯤ ꯑꯅꯥꯕ ꯑꯗꯨꯒꯤ ꯃꯔꯝꯗ ꯌꯦꯡꯁꯤꯜꯍꯟꯈꯤ꯫ ꯃꯗꯨꯒꯤ ꯃꯇꯨꯡꯗ ꯃꯍꯥꯛ ꯃꯈꯥ ꯇꯥꯅ ꯗꯤꯁꯇ꯭ꯔꯤꯛ ꯍꯣꯁꯄꯤꯇꯥꯜꯗ ꯔꯤꯐꯔ ꯇꯧꯔꯕ ꯃꯇꯨꯡ ꯁꯤꯖꯗ ꯑꯃꯨꯛ ꯔꯤꯐꯔ ꯇꯧꯔꯒ ꯃꯈꯥ ꯇꯥꯅ ꯔꯤꯝꯁꯇ ꯔꯤꯐꯔ ꯇꯧꯔꯕ ꯃꯇꯨꯡꯗ ꯕꯣꯔꯗ ꯃꯤꯇꯤꯡ ꯐꯝꯂꯒ ꯒꯨꯋꯥꯍꯥꯇꯤꯗ ꯑꯃꯨꯛ ꯔꯤꯐꯔ ꯇꯧꯈꯤꯕꯅꯤ꯫ ꯍꯧꯖꯤꯛ ꯒꯨꯋꯥꯍꯥꯇꯤꯗ ꯂꯩꯕ ꯅꯥꯔꯥꯌꯟ ꯍꯣꯁꯄꯤꯇꯥꯜꯗ ꯑꯄꯣꯛꯄ ꯃꯄꯥꯒ ꯂꯣꯏꯅꯅ ꯊꯥ ꯑꯁꯤꯒꯤ 2ꯗ ꯆꯠꯇꯨꯅ ꯑꯣꯄꯔꯦꯁꯟ ꯇꯧꯅꯅꯕ ꯇ꯭ꯔꯤꯠꯃꯦꯟꯠ ꯆꯠꯊꯔꯤ ꯍꯥꯏꯈꯤ꯫ ꯊꯧꯗꯣꯛ ꯑꯗꯨꯕꯨ ꯍꯛꯊꯦꯡꯅꯅ ꯊꯦꯡꯅꯈꯤꯕ ꯑꯃꯗꯤ ꯃꯇꯦꯡ ꯄꯥꯡꯗꯨꯅ ꯃꯍꯩꯔꯣꯏ ꯑꯗꯨꯒꯤ ꯊꯋꯥꯏ ꯀꯟꯈꯤꯕꯤ ꯁꯦꯅꯤꯌꯔ ꯑꯦꯁꯤꯁꯇꯦꯟꯠ ꯇꯤꯆꯔ ꯍꯦꯃꯥꯝ ꯁꯤꯂꯥ ꯕꯗꯤ ꯗꯦꯕꯤꯅ ꯄꯥꯎꯃꯤꯁꯤꯡꯒ ꯎꯅꯕꯗ ꯃꯍꯥꯛꯅ ꯐꯣꯡꯗꯣꯔꯛꯄꯗ, ꯅꯨꯃꯤꯠ ꯑꯗꯨꯗ ꯃꯔꯤꯁꯨꯕ ꯄꯦꯔꯣꯗ ꯇꯧꯔꯤꯉꯩꯗ ꯈꯪꯍꯧꯗꯅ ꯅꯣꯡꯗ꯭ꯔꯦꯟ ꯈꯣꯡꯕ, ꯃꯀꯣꯛ ꯉꯥꯎꯔꯛꯄꯗꯒꯤ ꯋꯥꯟꯊꯔꯛꯈꯤꯕꯅꯤ꯫ ꯈꯨꯗꯛꯇ ꯅꯤꯡꯊꯧꯈꯣꯡ ꯄ꯭ꯔꯥꯏꯃꯥꯔꯤ ꯍꯦꯜꯊ ꯁꯦꯟꯇꯔꯗ ꯄꯨꯈꯠꯇꯨꯅ ꯂꯥꯌꯦꯡꯈꯤ꯫ ꯃꯈꯥ ꯇꯥꯅ ꯃꯍꯥꯛꯀꯤ ꯃꯅꯥꯒꯤ ꯄ꯭ꯔꯣꯕ꯭ꯂꯦꯝ ꯑꯗꯨꯒꯤꯁꯨ ꯑꯣꯏꯅ ꯁꯣꯁꯤꯌꯦꯜ ꯋꯦꯜꯐꯤꯌꯔꯒꯤ ꯑꯣꯐꯤꯁꯔ ꯀꯧꯗꯨꯅ ꯚꯦꯔꯤꯐꯥꯏ ꯇꯧꯔꯕ ꯃꯇꯨꯡꯗ ꯗꯣꯛꯇꯔꯁꯤꯡꯅ ꯃꯈꯥ ꯇꯥꯅ ꯃꯊꯪ ꯃꯊꯪ ꯔꯤꯐꯔ ꯇꯧꯔꯛꯄꯗꯒꯤ ꯔꯤꯝꯁꯇ ꯔꯤꯐꯔ ꯇꯧꯔꯕ ꯃꯇꯨꯡ ꯕꯣꯔꯗ ꯐꯝꯂꯒ ꯃꯅꯤꯄꯨꯔꯗ ꯌꯦꯡꯕ ꯉꯝꯂꯔꯣꯏ ꯍꯥꯏꯗꯨꯅ ꯒꯨꯋꯥꯍꯥꯇꯤꯒꯤ ꯅꯥꯔꯥꯌꯟ ꯍꯣꯁꯄꯤꯇꯥꯜꯗ ꯂꯥꯌꯦꯡꯂꯤ ꯍꯥꯏꯔꯤ꯫ ꯃꯈꯥ ꯇꯥꯔꯛꯄ ꯑꯇꯣꯞꯄ ꯄꯥꯎꯗ, ꯆꯥꯏꯅꯥꯒꯤ ꯑꯍꯨꯝꯁꯨꯕ ꯈ꯭ꯋꯥꯏꯗꯒꯤ ꯃꯤꯁꯤꯡ ꯌꯥꯝꯕ ꯄ꯭ꯔꯣꯚꯤꯟꯁꯀꯤ ꯃꯤꯑꯣꯏꯁꯤꯡꯒꯤ ꯆꯥꯗ 89 ꯀꯣꯚꯤꯗ-19 ꯅꯥꯔꯦ, ꯑꯣꯐꯤꯁꯤꯌꯦꯜ꯫ ꯆꯥꯏꯅꯥꯅ ꯃꯃꯥꯡꯗ ꯑꯃꯨꯛꯇ ꯌꯧꯈꯤꯗ꯭ꯔꯤꯕ ꯀꯣꯚꯤꯗ ꯅꯥꯕ ꯃꯁꯤꯡ ꯍꯦꯟꯒꯠꯄ ꯑꯃ ꯂꯥꯟꯊꯦꯡꯅꯈꯤꯕꯒ, ꯂꯩꯕꯥꯛ ꯑꯁꯤꯒꯤ ꯑꯍꯨꯝꯁꯨꯕ ꯈ꯭ꯋꯥꯏꯗꯒꯤ ꯃꯤꯁꯤꯡ ꯌꯥꯝꯕ ꯄ꯭ꯔꯣꯚꯤꯟꯁꯇ ꯂꯩꯔꯤꯕ ꯃꯤꯌꯥꯝꯒꯤ ꯆꯥꯗ 90 ꯀꯣꯚꯤꯗ-19ꯅ ꯍꯧꯖꯤꯛ ꯅꯥꯔꯦ ꯍꯥꯏꯅ ꯉꯁꯤ ꯅꯤꯡꯊꯧꯀꯥꯕ ꯅꯨꯃꯤꯠꯇ ꯃꯀꯣꯛ ꯊꯣꯡꯕ ꯑꯣꯐꯤꯁꯤꯌꯦꯜ ꯑꯃꯅ ꯍꯥꯏꯈ꯭ꯔꯦ꯫ ꯃꯌꯥꯏ ꯊꯪꯕ ꯍꯦꯅꯥꯟ ꯄ꯭ꯔꯣꯚꯤꯟꯁꯀꯤ Director of the Health Commission ꯀꯥꯟ ꯋꯥꯟꯆꯤꯡꯅ ꯄ꯭ꯔꯦꯁ ꯀꯟꯐꯔꯦꯟꯁ ꯑꯃꯗ ꯖꯅꯋꯥꯔꯤ 6, 2023 ꯐꯥꯎꯕꯒꯤ ꯑꯣꯏꯅ ꯄ꯭ꯔꯣꯚꯤꯟꯁ ꯑꯁꯤꯒꯤ ꯀꯣꯚꯤꯗ ꯏꯟꯐꯦꯛꯁꯟ ꯔꯦꯠ ꯆꯥꯗ 89.0ꯅꯤ ꯍꯥꯏꯈꯤ꯫ ꯂꯩꯔꯤꯕ ꯃꯤ ꯃꯤꯂꯤꯌꯟ 99.4 ꯑꯁꯤꯗ ꯄꯥꯕꯗ ꯍꯦꯅꯥꯟꯗ ꯀꯣꯚꯤꯗ-19 ꯅꯥꯕꯒꯤ ꯃꯁꯤꯡ ꯑꯗꯨ ꯃꯤ ꯃꯤꯂꯤꯌꯟ 88.5 ꯂꯣꯝ ꯑꯣꯏꯔꯕ ꯌꯥꯏ꯫ ꯐꯤꯚꯔ ꯀ꯭ꯂꯤꯅꯤꯛꯁꯤꯡꯗ ꯌꯦꯡꯕ ꯂꯥꯛꯄꯁꯤꯡ ꯗꯤꯁꯦꯝꯕꯔ 19ꯗ ꯈ꯭ꯋꯥꯏꯗꯒꯤ ꯃꯁꯤꯡ ꯌꯥꯝꯕ ꯑꯣꯏꯈ꯭ꯔꯦ꯫ ꯃꯗꯨꯒꯤ ꯃꯇꯨꯡꯗ ꯃꯁꯤꯡ ꯑꯗꯨ ꯃꯊꯪ ꯃꯊꯪ ꯅꯦꯝꯊꯔꯛꯄ ꯎꯈ꯭ꯔꯦ ꯍꯥꯏꯅ ꯀꯥꯟꯅ ꯍꯥꯏꯈꯤ꯫ ꯂꯩꯕꯥꯛꯀꯤ ꯏꯀꯣꯅꯣꯃꯤꯗ ꯈꯝ ꯊꯦꯡꯅ ꯁꯣꯛꯍꯟꯈꯤꯕ ꯑꯃꯁꯨꯡ ꯇꯥꯡꯅ ꯂꯩꯕꯥꯛ ꯁꯤꯟꯕ ꯊꯨꯡꯅ ꯄ꯭ꯔꯣꯇꯦꯁꯁꯤꯡ ꯍꯧꯍꯟꯈꯤꯕ, ꯂꯣꯛꯗꯥꯎꯟꯁꯤꯡ, ꯀ꯭ꯋꯥꯔꯦꯟꯇꯤꯟꯁꯤꯡ ꯑꯃꯁꯨꯡ ꯃꯥꯁ ꯇꯦꯁꯇꯤꯡꯒꯤ ꯆꯍꯤ ꯀꯌꯥ ꯑꯗꯨ ꯂꯧꯊꯣꯛꯅꯅꯕ ꯍꯧꯈꯤꯕ ꯊꯥꯗ ꯂꯧꯈꯤꯕ ꯆꯥꯏꯅꯥꯒꯤ ꯋꯥꯔꯦꯞ ꯑꯗꯨꯒꯤ ꯃꯇꯨꯡ ꯂꯩꯕꯥꯛ ꯑꯁꯤꯗ ꯀꯣꯚꯤꯗ ꯅꯥꯕ ꯃꯁꯤꯡ ꯍꯦꯟꯒꯠꯂꯛꯈꯤ꯫ ꯕꯩꯖꯤꯟꯅ ꯄꯨꯝꯅꯃꯛ ꯍꯥꯡꯗꯣꯛꯅꯅꯕꯒꯤ ꯋꯥꯔꯦꯞ ꯑꯗꯨ ꯆꯠꯊꯅꯕꯒꯤ ꯑꯔꯦꯞꯄ ꯑꯅꯤꯡꯕꯒ ꯂꯣꯏꯅꯅ ꯅꯣꯡꯃꯥꯏꯖꯤꯡ ꯅꯨꯃꯤꯠꯇ ꯏꯟꯇꯔꯅꯦꯁꯅꯦꯜ ꯑꯦꯔꯥꯏꯚꯦꯜ ꯄꯨꯝꯅꯃꯛꯀꯤ ꯃꯦꯟꯗꯦꯇꯔꯤ ꯀ꯭ꯋꯥꯔꯦꯟꯇꯤꯟ ꯑꯗꯨ ꯂꯧꯊꯣꯛꯈ꯭ꯔꯦ꯫ ꯈꯥ ꯊꯪꯕ ꯁꯦꯃꯤ ꯑꯣꯇꯣꯅꯣꯃꯁ ꯁꯤꯇꯤ ꯍꯣꯡꯀꯣꯡꯒ ꯇꯥꯏꯅꯕ ꯉꯝꯈꯩꯁꯤꯡ ꯍꯥꯡꯗꯣꯛꯈ꯭ꯔꯦ꯫ ꯑꯗꯨꯕꯨ ꯀꯣꯟꯅ ꯊꯥ ꯑꯁꯤꯗ ꯃꯤ ꯃꯤꯂꯤꯌꯟ ꯀꯌꯥꯅ ꯑꯆꯧꯕ ꯁꯤꯇꯤꯁꯤꯡꯗꯒꯤ ꯃꯈꯣꯏꯒꯤ ꯃꯔꯤ ꯃꯇꯥꯁꯤꯡ ꯎꯅꯅꯕ ꯆꯠꯀꯗꯧꯔꯤꯕ ꯊꯥ ꯑꯁꯤꯗ ꯂꯨꯅꯔ ꯅ꯭ꯌꯨ ꯌꯔ ꯄꯥꯡꯊꯣꯛꯄꯒ ꯑꯅꯥꯕ ꯃꯁꯤꯡ ꯑꯃꯨꯛ ꯍꯦꯟꯒꯠꯂꯛꯄ ꯌꯥꯏ꯫ ꯃꯤꯑꯣꯏ ꯑꯃꯅ ꯑꯉꯛꯄ ꯃꯅꯨꯡ ꯃꯄꯥꯟ ꯐꯥꯎꯅ ꯎꯕ ꯑꯦꯂꯥꯏꯟ ꯁꯤ ꯀ꯭ꯔꯤꯌꯦꯆꯔ ꯑꯃ ꯐꯥꯈ꯭ꯔꯦ꯫ ꯉꯥ ꯐꯥꯕ ꯃꯤꯑꯣꯏ ꯑꯃꯅ ꯁꯃꯨꯗ꯭ꯔꯗꯒꯤ ꯐꯥꯈꯤꯕ ꯂꯣꯏꯅꯃꯛ ꯃꯅꯨꯡ ꯃꯄꯥꯟ ꯐꯥꯎꯅ ꯎꯕ ꯊꯋꯥꯏ ꯄꯥꯟꯕ ꯃꯈꯜ ꯑꯃꯒꯤ ꯚꯤꯗꯤꯑꯣ ꯑꯃꯅ ꯏꯟꯇꯔꯅꯦꯠꯇ ꯄꯨꯡꯉꯥꯡ ꯉꯥꯡꯍꯟꯈ꯭ꯔꯦ꯫ ꯇ꯭ꯋꯤꯇꯔꯗ ꯊꯥꯒꯠꯂꯛꯈꯤꯕ ꯚꯤꯗꯤꯑꯣ ꯀ꯭ꯂꯤꯞ ꯑꯗꯨꯗ ꯑꯄꯤꯛꯄ ꯉꯥ ꯃꯥꯟꯕ ꯄꯨꯝꯅꯃꯛ ꯃꯅꯨꯡ ꯃꯄꯥꯟ ꯐꯥꯎꯅ ꯎꯕ ꯃꯦꯔꯤꯟ ꯀ꯭ꯔꯤꯌꯦꯆꯔ ꯑꯃ ꯃꯤ ꯑꯃꯅ ꯄꯥꯏꯗꯨꯅ ꯂꯩꯕ ꯑꯗꯨ ꯎꯠꯂꯦ꯫ ꯍꯥꯏꯔꯤꯕ ꯈꯥꯖꯤꯡ ꯃꯥꯜꯂꯞ ꯇꯧꯕ ꯁꯃꯨꯗ꯭ꯔꯗ ꯂꯩꯕ ꯖꯤꯕ ꯃꯈꯜ ꯑꯗꯨꯒꯤ ꯃꯈꯣꯡꯁꯤꯡ, ꯃꯈꯨꯠ, ꯃꯀꯣꯛ ꯑꯃꯁꯨꯡ ꯍꯛꯆꯥꯡꯒꯤ ꯑꯇꯩ ꯁꯔꯨꯛꯁꯤꯡ ꯑꯗꯨ ꯂꯣꯏꯅꯃꯛ ꯃꯅꯨꯡ ꯃꯄꯥꯟ ꯐꯥꯎꯅ ꯎꯏ꯫ ꯃꯁꯥ ꯑꯗꯨ ꯐꯥꯎꯔꯒ ꯃꯉꯥꯜ ꯐꯥꯎꯗꯣꯛꯂꯛꯄ ꯎꯏ꯫ ꯃꯁꯤ ꯑꯦꯂꯥꯏꯟ ꯑꯃ ꯅꯠꯇꯦ ꯍꯥꯏꯕ ꯉꯝꯂꯕꯗꯤ ꯑꯩꯉꯣꯟꯗ ꯍꯥꯏꯌꯨ ꯍꯥꯏꯅ ꯚꯤꯗꯤꯑꯣ ꯑꯗꯨꯗ ꯌꯥꯎꯕ ꯇꯦꯛꯁ ꯑꯗꯨꯅ ꯍꯥꯏꯈꯤ꯫ ꯉꯥꯃꯤ ꯑꯃꯅ ꯇ꯭ꯔꯥꯟꯁꯄꯔꯦꯟ ꯑꯣꯏꯕ ꯁꯤ ꯀ꯭ꯔꯤꯌꯦꯆꯔ ꯑꯃ ꯊꯦꯡꯅꯔꯦ, ꯃꯁꯤ ꯀꯔꯝꯕ ꯃꯈꯜ ꯑꯃꯅꯣ ꯍꯥꯏꯕ ꯀꯦꯞꯁꯟ ꯑꯗꯨꯅ ꯍꯥꯏꯈꯤ꯫ ꯃꯁꯤ ꯏꯔꯤꯉꯩꯒꯤ ꯃꯇꯝ ꯑꯗꯨꯗ ꯚꯤꯗꯤꯑꯣ ꯑꯗꯨ ꯄ꯭ꯂꯦꯠꯐꯣꯔꯝ ꯑꯗꯨꯗ ꯚ꯭ꯌꯨ ꯃꯤꯂꯤꯌꯟ 17 ꯍꯦꯟꯅ ꯐꯪꯈꯤ꯫ ꯃꯍꯧꯁꯥ ꯅꯠꯇꯕ ꯖꯤꯕ ꯑꯗꯨꯅ ꯌꯨꯖꯔ ꯀꯌꯥꯃꯨꯛꯁꯨ ꯈꯣꯏꯔꯥꯡꯍꯟꯈꯤ꯫ ꯌꯨꯖꯔ ꯑꯃꯅ "ꯃꯁꯤ ꯑꯣꯏꯅꯤꯡꯕ ꯑꯣꯏꯁꯅꯨ, ꯆꯥꯟꯕꯤꯗꯨꯅ ꯃꯗꯨ ꯏꯁꯤꯡꯗ ꯑꯃꯨꯛꯇ ꯍꯜꯍꯟꯕꯤꯈ꯭ꯔꯣ" ꯍꯥꯏꯅ ꯑꯄꯤꯜ ꯇꯧꯈꯤ꯫ ꯑꯇꯣꯞꯄ ꯃꯤꯑꯣꯏ ꯑꯃꯅ ꯐꯥꯒꯤ ꯇꯧꯔꯛꯈꯤ, "ꯅꯈꯣꯏꯅ ꯃꯗꯨꯒꯤ ꯃꯄꯥ ꯑꯗꯨ ꯎꯗ꯭ꯔꯤꯕ ꯐꯥꯎꯕ ꯃꯁꯤ ꯐꯥꯒꯤꯅꯤ" ꯍꯥꯏꯈꯤ꯫ ꯍꯥꯏꯔꯤꯕ ꯖꯤꯕ ꯃꯈꯜ ꯑꯗꯨ ꯑꯩꯈꯣꯏꯒꯤ ꯄ꯭ꯂꯥꯅꯦꯠ ꯑꯥꯔꯊ ꯑꯁꯤꯒꯤ ꯋꯥꯡꯃꯗꯒꯤ ꯁ꯭ꯄꯦꯁꯇꯒꯤ ꯂꯥꯛꯈꯤꯕ ꯑꯦꯂꯥꯏꯟ ꯑꯃ ꯑꯣꯏꯒꯅꯤ ꯍꯥꯏꯅ ꯈꯔꯅ ꯈꯟꯈꯤ꯫ ꯑꯦꯂꯥꯏꯟꯁꯤꯡ ꯃꯐꯝ ꯑꯁꯤꯗ ꯂꯥꯛꯂꯦ, ꯃꯈꯣꯏ ꯁꯃꯨꯗ꯭ꯔꯒꯤ ꯃꯅꯨꯡꯗ ꯂꯩꯔꯦ ꯍꯥꯏꯅ ꯑꯇꯣꯞꯄ ꯑꯃꯅ ꯍꯥꯏꯈꯤ꯫ ꯃꯁꯤ ꯗꯤ ꯏꯟꯗꯤꯄꯦꯟꯗꯦꯟꯁ ꯗꯦ ꯃꯨꯚꯤ ꯑꯗꯨꯗꯒꯤ ꯑꯦꯂꯥꯏꯟ ꯑꯗꯨꯒ ꯃꯥꯟꯅꯩ ꯍꯥꯏꯅ ꯑꯃꯅ ꯍꯥꯏꯈꯤ꯫ ꯃꯁꯤ ꯑꯄꯤꯛꯄ ꯑꯦꯂꯥꯏꯟ ꯑꯃ ꯅꯠꯇꯦ ꯍꯥꯏꯕꯁꯤ ꯅꯈꯣꯏꯅ ꯑꯩꯉꯣꯟꯗ ꯍꯥꯏꯕ ꯉꯝꯕ꯭ꯔꯥ ꯍꯥꯏꯅ ꯑꯇꯣꯞꯄ ꯌꯨꯖꯔ ꯑꯃꯅ ꯍꯥꯏꯈꯤ꯫ ꯃꯤꯑꯣꯏ ꯑꯃꯅ ꯀ꯭ꯔꯤꯌꯦꯆꯔ ꯑꯗꯨ ꯍꯂꯥꯎꯍꯗꯒꯤ ꯑꯦꯂꯥꯏꯟ ꯑꯃ ꯃꯥꯟꯕ ꯃꯔꯝꯅ ꯃꯗꯨ ꯁꯃꯨꯗ꯭ꯔꯗ ꯑꯃꯨꯛ ꯂꯪꯊꯕꯤꯈ꯭ꯔꯣ ꯍꯥꯏꯔꯛꯈꯤ꯫ ꯀꯔꯤꯒꯨꯝꯕ ꯅꯍꯥꯛꯅ ꯃꯗꯨꯒꯤ ꯃꯃꯥꯏ ꯑꯗꯨꯗ ꯌꯦꯡꯕ ꯇꯥꯔꯕꯗꯤ ꯃꯗꯨ ꯁꯔꯒꯒꯤ ꯂꯥꯏꯔꯦꯝꯕꯤ ꯑꯃ ꯃꯥꯜꯂꯤ꯫ ꯃꯁꯤ ꯒꯣꯗꯀꯤ ꯑꯇꯣꯞꯄ ꯑꯦꯁꯇ꯭ꯔꯣꯅꯣꯃꯤꯀꯦꯜ ꯀ꯭ꯔꯤꯌꯦꯁꯟ ꯑꯣꯏꯒꯅꯤ, ꯐꯖꯩ ꯍꯥꯏꯅ ꯑꯇꯣꯞꯄ ꯃꯤꯑꯣꯏ ꯑꯃꯅ ꯏꯔꯛꯈꯤ꯫ ꯁꯨꯞꯅꯒꯤ ꯅꯨꯃꯤꯠ ꯈꯔꯅꯤꯒꯤ ꯃꯃꯥꯡꯗ ꯁꯣꯁꯤꯌꯦꯜ ꯃꯤꯗꯤꯌꯥꯗ ꯑꯇꯣꯞꯄ ꯃꯅꯨꯡ ꯃꯄꯥꯟ ꯐꯥꯎꯅ ꯎꯕ ꯁꯃꯨꯗ꯭ꯔꯒꯤ ꯀ꯭ꯔꯤꯌꯦꯆꯔ ꯑꯃꯒꯤ ꯑꯔꯤꯕ ꯚꯤꯗꯤꯑꯣ ꯑꯃꯅ ꯉꯛꯍꯟꯈ꯭ꯔꯦ꯫ ꯍꯥꯏꯔꯤꯕ ꯚꯤꯗꯤꯑꯣ ꯑꯗꯨꯗ ꯀꯅꯥꯒꯨꯝꯕ ꯑꯃꯒꯤ ꯃꯈꯨꯠꯇ ꯊꯝꯕ ꯁꯤꯁꯇꯤꯁꯣꯃꯥ ꯍꯥꯏꯅ ꯀꯧꯕ ꯀ꯭ꯔꯤꯌꯦꯆꯔ ꯑꯗꯨꯅ ꯃꯍꯥꯛꯀꯤ ꯃꯅꯨꯡ ꯃꯄꯥꯟ ꯐꯥꯎꯅ ꯎꯕ ꯃꯈꯣꯡꯁꯤꯡ ꯑꯗꯨ ꯂꯦꯡꯕ ꯎꯠꯈꯤ꯫ ꯍꯥꯏꯔꯤꯕ ꯀ꯭ꯔꯤꯌꯦꯆꯔ ꯑꯗꯨꯒꯤ ꯍꯛꯆꯥꯡ ꯃꯅꯨꯡꯒꯤ ꯀꯌꯥꯠꯁꯤꯡꯒꯤ ꯇꯤꯁꯨꯁꯤꯡ ꯑꯗꯨ ꯄꯨꯝꯅꯃꯛ ꯃꯅꯨꯡ ꯃꯄꯥꯟ ꯐꯥꯎꯅ ꯎꯍꯟꯅꯅꯕꯒꯤ ꯃꯑꯣꯡ ꯑꯃꯗ ꯁꯦꯝꯃꯤ꯫ ꯚꯤꯗꯤꯑꯣ ꯑꯗꯨꯒꯤ ꯀꯦꯞꯁꯟ ꯑꯗꯨꯒꯤ ꯃꯇꯨꯡ ꯏꯟꯅ, ꯑꯣꯔꯒꯥꯅꯤꯖꯝ ꯑꯗꯨ ꯑꯣꯁꯤꯟ ꯑꯗꯨꯒꯤ ꯃꯅꯨꯡꯗ ꯃꯤꯇꯔ 600ꯇꯒꯤ 1000 ꯐꯥꯎꯕꯒꯤ ꯃꯅꯨꯡ ꯂꯨꯅ ꯂꯩꯕ ꯀ꯭ꯔꯁꯇꯥꯁꯤꯌꯥꯟ ꯑꯃꯅꯤ꯫ ꯂꯦꯐꯇꯦꯅꯦꯟꯠ ꯀꯔꯅꯦꯜꯅ ꯃꯁꯥꯒꯤ ꯅꯨꯄꯤ ꯍꯥꯠꯂꯒ ꯃꯁꯥꯃꯛꯁꯨ ꯀꯥꯞꯇꯨꯅ ꯁꯤꯈ꯭ꯔꯦ꯫ ꯄꯟꯖꯥꯕꯀꯤ ꯐꯤꯔꯣꯖꯄꯨꯔꯗ ꯄꯣꯁꯇꯤꯡ ꯂꯩꯕ ꯏꯟꯗꯤꯌꯟ ꯑꯥꯔꯃꯤꯒꯤ ꯑꯣꯐꯤꯁꯥꯔ ꯑꯃ ꯑꯣꯏꯔꯤꯕ ꯂꯦꯐꯇꯦꯅꯦꯟꯠ ꯀꯔꯅꯦꯜ ꯑꯃꯅ ꯃꯍꯥꯛꯀꯤ ꯅꯨꯄꯤ ꯑꯗꯨ ꯍꯥꯠꯈ꯭ꯔꯦ ꯑꯃꯁꯨꯡ ꯃꯗꯨꯒꯤ ꯃꯇꯨꯡ ꯃꯁꯥꯃꯛꯁꯨ ꯀꯥꯞꯇꯨꯅ ꯁꯤꯈ꯭ꯔꯦ ꯍꯥꯏꯅ ꯑꯥꯔꯃꯤ ꯂꯤꯈꯨꯟꯁꯤꯡꯅ ꯐꯣꯡꯗꯣꯛꯈ꯭ꯔꯦ꯫ ꯉꯔꯥꯡ ꯅꯨꯃꯤꯗꯥꯡ ꯊꯣꯛꯈꯤꯕ ꯊꯧꯗꯣꯛ ꯑꯗꯨꯒꯤ ꯃꯇꯥꯡꯗ ꯑꯣꯐꯤꯁꯥꯔ ꯑꯗꯨꯅ ꯁꯨꯏꯁꯥꯏꯠ ꯅꯣꯠ ꯑꯃ ꯊꯝꯂꯝꯃꯤ, ꯃꯗꯨꯗ ꯃꯍꯥꯛꯀꯤ ꯅꯨꯄꯤ ꯑꯗꯨ ꯍꯥꯠꯄꯅꯤ ꯍꯥꯏꯅ ꯃꯍꯥꯛꯅ ꯐꯣꯡꯗꯣꯛꯂꯝꯈꯤ꯫ ꯃꯍꯥꯛꯀꯤ ꯅꯨꯄꯤ ꯑꯗꯨ ꯃꯥꯒꯤ ꯃꯌꯨꯝꯗ ꯁꯤꯅ ꯐꯪꯈꯤ꯫ ꯃꯇꯩ ꯃꯅꯥꯎ ꯑꯗꯨ ꯌꯨꯝ ꯄꯥꯟꯕꯒꯤ ꯅꯨꯡꯉꯥꯏꯇꯕ ꯐꯤꯕꯝꯁꯤꯡ ꯂꯩꯈꯤ ꯑꯃꯁꯨꯡ ꯆꯥꯡ ꯅꯥꯏꯅ ꯀꯥꯎꯟꯁꯦꯂꯤꯡ ꯁꯦꯁꯟꯁꯤꯡ ꯆꯠꯊꯈꯤꯕꯅꯤ ꯍꯥꯏꯅ ꯃꯈꯣꯏꯅ ꯍꯥꯏꯈꯤ꯫ ꯑꯥꯔꯃꯤ ꯑꯃꯁꯨꯡ ꯄꯟꯖꯥꯕ ꯄꯨꯂꯤꯁꯅ ꯊꯤꯖꯤꯟꯕ ꯑꯃ ꯍꯧꯈ꯭ꯔꯦ꯫ ꯈꯨꯠꯂꯥꯏ ꯄꯥꯏꯕ ꯍꯨꯔꯥꯟꯕꯁꯤꯡꯒ ꯈꯨꯠ ꯊꯣꯛꯅꯕꯗ ꯄꯨꯂꯤꯁ ꯀꯣꯟꯁꯇꯦꯕꯜ ꯑꯃ ꯁꯤꯔꯦ꯫ ꯉꯁꯤ ꯑꯌꯨꯛ ꯈꯨꯠꯂꯥꯏ ꯄꯥꯏꯕ ꯍꯨꯔꯥꯟꯕꯁꯤꯡꯒ ꯃꯥꯌꯣꯛꯅꯕꯒꯤ ꯊꯧꯗꯣꯛ ꯑꯃꯗ ꯇꯤꯛꯇꯣꯛ ꯚꯤꯗꯤꯑꯣ ꯃꯦꯀꯔ ꯑꯃꯁꯨ ꯑꯣꯏꯔꯤꯕ ꯄꯟꯖꯥꯕꯀꯤ ꯄꯨꯂꯤꯁ ꯀꯣꯟꯁꯇꯦꯕꯜ ꯑꯃ ꯅꯣꯡꯃꯩꯅ ꯄꯥꯟꯗꯨꯅ ꯁꯤꯈ꯭ꯔꯦ ꯍꯥꯏꯅ ꯄꯨꯂꯤꯁꯀꯤ ꯃꯥꯏꯀꯩꯗꯒꯤ ꯐꯣꯡꯗꯣꯔꯛꯂꯤ꯫ ꯂꯥꯏꯕꯛ ꯊꯤꯕ ꯊꯧꯗꯣꯛ ꯑꯁꯤꯒ ꯃꯔꯤ ꯂꯩꯅꯅ ꯐꯒꯨꯋꯥꯔꯥ ꯗꯤꯁꯇ꯭ꯔꯤꯛꯀꯤ DSP ꯖꯒꯄ꯭ꯔꯤꯠ ꯁꯤꯡꯅ ꯐꯣꯡꯗꯣꯔꯛꯈꯤꯕꯗ, ꯃꯁꯥꯒꯤ ꯆꯍꯤ 28 ꯔꯣꯝ ꯁꯨꯔꯕ ꯀꯣꯟꯁꯇꯦꯕꯜ ꯀꯨꯜꯗꯤꯞ ꯁꯤꯡ ꯉꯔꯥꯡ ꯅꯨꯃꯤꯗꯥꯡ ꯃꯍꯥꯛꯀꯤ ꯗ꯭ꯌꯨꯇꯤ ꯄꯨꯂꯤꯁ ꯁ꯭ꯇꯦꯁꯟꯗ ꯇꯥꯈꯤ꯫ ꯗ꯭ꯌꯨꯇꯤ ꯂꯣꯏꯔꯒ ꯃꯍꯥꯛ ꯃꯌꯨꯝꯗ ꯍꯟꯈꯤꯕꯒꯤ ꯂꯝꯕꯤꯗ ꯂꯥꯏꯕꯛ ꯊꯤꯕ ꯊꯧꯗꯣꯛ ꯑꯗꯨ ꯊꯣꯛꯈꯤꯕꯅꯤ꯫ ꯃꯍꯥꯛꯅ ꯃꯌꯨꯝꯗ ꯍꯟꯈꯤꯕꯒꯤ ꯂꯝꯕꯤꯗ ꯈꯨꯠꯂꯥꯏ ꯄꯥꯏꯕ ꯃꯤꯑꯣꯏ ꯃꯔꯤꯅ ꯂꯝꯕꯤꯗꯒꯤ ꯀꯥꯔ ꯑꯃ ꯂꯥꯛꯇꯨꯅ ꯆꯦꯟꯅꯅꯕ ꯍꯣꯠꯅꯈꯤ꯫ ꯃꯗꯨ ꯎꯕꯗꯒꯤ ꯈꯨꯗꯛꯇ ꯃꯍꯥꯛꯅ ꯄꯨꯂꯤꯁ ꯁ꯭ꯇꯦꯁꯟꯗ ꯐꯣꯟ ꯇꯧꯗꯨꯅ ꯈꯪꯍꯜꯂꯛꯈꯤꯕꯅꯤ꯫ ꯃꯍꯥꯛꯀꯤ ꯐꯣꯟ ꯂꯥꯛꯄꯒ ꯄꯨꯂꯤꯁꯀꯤ ꯇꯤꯝ ꯑꯃ ꯊꯧꯗꯣꯛ ꯊꯣꯛꯐꯝ ꯃꯥꯏꯀꯩꯗ ꯆꯪꯁꯤꯟꯈꯤ꯫ ꯄꯨꯂꯤꯁ ꯇꯤꯝ ꯌꯧꯔꯛꯄ ꯉꯥꯏꯗꯅ ꯀꯨꯜꯗꯤꯞ ꯁꯤꯡꯅ ꯍꯨꯔꯥꯟꯕꯁꯤꯡ ꯑꯗꯨꯕꯨ ꯇꯥꯟꯅꯈꯤ꯫ ꯃꯗꯨꯗ ꯈꯨꯠꯂꯥꯏ ꯄꯥꯏꯕ ꯍꯨꯔꯥꯟꯕꯁꯤꯡ ꯑꯗꯨꯅ ꯅꯣꯡꯃꯩ ꯀꯥꯞꯊꯣꯔꯛꯈꯤꯕꯅꯤ꯫ ꯄꯨꯂꯤꯁ ꯇꯤꯝ ꯑꯗꯨꯅ ꯃꯐꯝ ꯑꯗꯨ ꯌꯧꯁꯤꯟꯈꯤꯕꯒ ꯂꯣꯏꯅꯅ ꯍꯨꯔꯥꯟꯕꯁꯤꯡ ꯑꯗꯨ ꯇꯝꯅ ꯅꯣꯡꯃꯩ ꯀꯥꯞꯈꯤ꯫ ꯑꯗꯨꯕꯨ ꯃꯈꯣꯏꯅ ꯃꯐꯝ ꯑꯗꯨ ꯌꯧꯁꯤꯟꯈꯤꯕ ꯃꯇꯝꯗ ꯀꯨꯜꯗꯤꯞ ꯁꯤꯡ ꯅꯣꯡꯃꯩꯅ ꯄꯥꯟꯗꯨꯅ ꯂꯩꯔꯝꯈꯤꯕꯅꯤ ꯍꯥꯏꯔꯤ꯫ ꯔꯦꯞ ꯀꯦꯁꯀ ꯃꯔꯤ ꯂꯩꯅꯅ MLAꯒꯤ ꯃꯆꯥꯅꯨꯄꯥ ꯐꯥꯔꯦ꯫ ꯍꯧꯈꯤꯕ ꯀꯨꯝꯖꯥ 2021ꯒꯤ ꯐꯦꯕ꯭ꯔꯨꯋꯥꯔꯤ ꯊꯥꯗ ꯃꯁꯥꯒꯤ ꯆꯍꯤ 15 ꯔꯣꯝ ꯁꯨꯔꯕꯤ ꯅꯨꯄꯤꯃꯆꯥ ꯑꯃ ꯒꯦꯡ ꯔꯦꯞ ꯆꯠꯊꯈꯤꯕꯒꯤ ꯊꯧꯗꯣꯛ ꯑꯗꯨꯒ ꯃꯔꯤ ꯂꯩꯅꯅ ꯉꯁꯤ ꯔꯥꯖꯁꯊꯥꯟ ꯀꯣꯡꯒ꯭ꯔꯦꯁꯀꯤ MLA ꯑꯃꯒꯤ ꯃꯆꯥꯅꯨꯄꯥ ꯄꯨꯂꯤꯁꯅ ꯐꯥꯔꯦ ꯍꯥꯏꯔꯤ꯫ ꯄꯨꯂꯤꯁꯅ ꯐꯥꯔꯕ ꯀꯣꯡꯒ꯭ꯔꯦꯁ MLAꯒꯤ ꯃꯆꯥꯅꯨꯄꯥ ꯑꯗꯨꯒꯤ ꯃꯃꯤꯡ ꯗꯤꯄꯛ ꯑꯦꯂꯥꯏꯁ ꯗꯤꯂꯤꯞ ꯃꯤꯅꯥ ꯀꯧꯏ꯫ ꯀꯨꯝꯖꯥ 2021ꯗ ꯊꯣꯛꯈꯤꯕ ꯊꯧꯗꯣꯛ ꯑꯗꯨꯒ ꯃꯔꯤ ꯂꯩꯅꯅ ꯃꯤꯑꯣꯏ ꯑꯅꯤꯗꯤ ꯉꯜꯂꯤꯉꯩ ꯃꯇꯝꯗ ꯄꯨꯂꯤꯁꯅ ꯐꯥꯈ꯭ꯔꯦ꯫ ꯑꯗꯨꯕꯨ ꯗꯤꯄꯛꯇꯤ ꯐꯥꯕ ꯉꯝꯗꯅ ꯂꯥꯛꯈꯤꯕꯅꯤ꯫ ꯄꯣꯛꯁꯣ ꯑꯦꯛꯀꯤ ꯃꯈꯥꯗ ꯀꯣꯔꯠꯅ ꯄꯤꯈꯤꯕ ꯑꯣꯔꯗꯔ ꯑꯃꯒꯤ ꯃꯇꯨꯡ ꯏꯟꯅ ꯉꯁꯤ ꯗꯤꯄꯛ ꯄꯨꯂꯤꯁꯅ ꯐꯥꯈꯤꯕꯒ ꯂꯣꯏꯅꯅ ꯊꯥ ꯑꯁꯤꯒꯤ 13 ꯐꯥꯎꯕ ꯖꯨꯗꯤꯁꯤꯌꯦꯜ ꯀꯁꯇꯗꯤꯗ ꯊꯥꯖꯤꯟꯈ꯭ꯔꯦ ꯍꯥꯏꯅ ꯃꯍꯨꯋꯥ ꯄꯨꯂꯤꯁ ꯁ꯭ꯇꯦꯁꯟꯒꯤ SHO Jitendra ꯁꯣꯂꯀꯤꯅ ꯐꯣꯡꯗꯣꯛꯈꯤ꯫ ꯄꯟꯕ ꯌꯥꯕꯗꯤ ꯀꯨꯝꯖꯥ 2021ꯗ ꯊꯣꯛꯈꯤꯕ ꯊꯧꯗꯣꯛ ꯑꯁꯤꯒ ꯃꯔꯤ ꯂꯩꯅꯅ ꯀꯨꯝꯖꯥ 2022ꯒꯤ ꯃꯥꯔꯆ ꯊꯥꯗ ꯃꯥꯟꯗꯋꯥꯠ ꯄꯨꯂꯤꯁ ꯁ꯭ꯇꯦꯁꯟꯅ ꯒꯦꯡ ꯔꯦꯞꯀꯤ ꯀꯦꯁ ꯑꯃ ꯔꯦꯖꯤꯁꯇꯔ ꯇꯧꯗꯨꯅ ꯊꯤꯖꯤꯟꯕꯒꯤ ꯊꯕꯛ ꯆꯠꯊꯗꯨꯅ ꯂꯥꯛꯈꯤꯕꯅꯤ ꯍꯥꯏꯔꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎꯗ, ꯆꯨꯔꯆꯥꯟꯄꯨꯔꯗ OPD ꯄꯨꯝꯅꯃꯛ ꯊꯣꯡ ꯂꯣꯟꯈ꯭ꯔꯦ꯫ All Manipur Health Services Doctors Association, AMHSDAꯅ ꯃꯃꯥꯡꯗ ꯂꯦꯞꯈꯤꯕ ꯋꯥꯔꯦꯞ ꯁꯧꯒꯠꯂꯗꯨꯅ ꯉꯁꯤ ꯆꯨꯔꯆꯥꯟꯄꯨꯔ District Hospital, Primary Health Centre, PHCꯁꯤꯡ ꯑꯃꯁꯨꯡ ꯄ꯭ꯔꯥꯏꯃꯔꯤ ꯍꯦꯜꯊ ꯁꯕ ꯁꯦꯟꯇꯔ, PHACꯒꯤ OPD ꯊꯤꯡꯈ꯭ꯔꯦ ꯍꯥꯏꯔꯤ꯫ ꯑꯦꯁꯣꯁꯤꯌꯦꯁꯟꯅ ꯅꯨꯃꯤꯠ ꯅꯤꯅꯤ OPD ꯊꯤꯡꯅꯅꯕ ꯂꯧꯈꯤꯕ ꯋꯥꯔꯦꯞ ꯃꯈꯥ ꯄꯣꯟꯅ ꯍꯌꯦꯡꯁꯨ ꯆꯨꯔꯆꯥꯟꯄꯨꯔꯗ OPD ꯊꯤꯡꯒꯅꯤ꯫ ꯃꯔꯛ ꯑꯁꯤꯗ ꯗꯤꯁꯇ꯭ꯔꯤꯛ ꯍꯣꯁꯄꯤꯇꯥꯜꯒꯤ OPD ꯊꯤꯡꯕꯅ ꯃꯔꯝ ꯑꯣꯏꯔꯒ ꯑꯅꯥꯕ ꯃꯤꯁꯤꯡꯗ ꯆꯥꯎꯅ ꯈꯨꯗꯣꯡꯆꯥꯗꯕ ꯃꯥꯌꯣꯛꯅꯍꯟꯈꯤ ꯍꯥꯏꯔꯤ꯫ ꯄ꯭ꯔꯥꯏꯚꯦꯠ ꯁ꯭ꯀꯨꯜ ꯈꯔꯅ ꯂꯩꯉꯥꯛꯅ ꯂꯦꯞꯈꯤꯕ ꯃꯇꯝꯗ ꯑꯦꯛꯖꯥꯝ ꯄꯥꯡꯊꯣꯛꯇ꯭ꯔꯦ, ꯀꯨꯁꯤ ꯔꯥꯁꯤ ꯇꯧꯔꯦ꯫ ꯃꯅꯤꯄꯨꯔ ꯂꯩꯉꯥꯛꯅ ꯆꯠꯂꯤꯕ ꯑꯦꯀꯥꯗꯃꯤꯛ ꯁꯦꯁꯟ ꯑꯁꯤꯗ ꯀꯣꯚꯤꯗ-19ꯒꯤ ꯂꯥꯏꯆꯠꯅ ꯃꯍꯩꯔꯣꯏ ꯈꯨꯟꯅꯥꯏꯗ ꯃꯥꯡꯖꯈ꯭ꯔꯕ ꯃꯌꯥꯝꯁꯤꯡ ꯑꯗꯨꯕꯨ ꯀꯨꯈꯠꯅꯅꯕꯒꯤꯗꯃꯛ ꯑꯍꯦꯟꯕ ꯃꯇꯝ ꯄꯤꯕꯤꯗꯨꯅ ꯐꯦꯕ꯭ꯔꯨꯋꯥꯔꯤ ꯊꯥꯗ ꯑꯦꯛꯖꯥꯝ ꯄꯥꯡꯊꯣꯛꯅꯅꯕ ꯂꯦꯞꯄꯤꯈꯤ꯫ ꯊꯧꯑꯣꯡꯁꯤꯃꯛꯇꯤ ꯂꯩꯉꯥꯛ ꯑꯃꯅ ꯃꯍꯩꯔꯣꯏ ꯃꯌꯥꯝꯒꯤꯗꯃꯛ ꯄꯨꯛꯅꯤꯡ ꯆꯪꯂꯤꯕ ꯊꯧꯑꯣꯡꯒꯤ ꯈꯟꯗꯨꯅ SSUMꯅ ꯌꯥꯝꯂꯕ ꯏꯀꯥꯏ ꯈꯨꯝꯅꯖꯗꯨꯅ ꯇꯔꯥꯝꯅ ꯑꯣꯛꯆꯈꯤ꯫ ꯂꯥꯏꯕꯛ ꯊꯤꯕꯗꯤ ꯄ꯭ꯔꯥꯏꯚꯦꯠ ꯁ꯭ꯀꯨꯜ ꯈꯔꯅ ꯁꯦꯟꯗꯣꯡ ꯈꯛꯇꯃꯛ ꯌꯦꯡꯂꯒ ꯃꯍꯩꯔꯣꯏ ꯈꯨꯟꯅꯥꯏꯒꯤ ꯃꯥꯡꯖꯈ꯭ꯔꯤꯕ ꯀꯌꯥ ꯑꯗꯨ ꯈꯪꯕꯤꯕꯒꯤ ꯃꯍꯨꯠꯇ ꯅꯕꯦꯝꯕꯔ ꯑꯃꯗꯤ ꯗꯤꯁꯦꯝꯕꯔ ꯊꯥꯗ ꯑꯦꯛꯖꯥꯝ ꯄꯥꯡꯊꯣꯛꯈꯤꯕ ꯀꯌꯥ ꯂꯩꯔꯦ꯫ ꯊꯧꯑꯣꯡ ꯑꯁꯤ ꯁꯨꯞꯅꯇꯒꯤ ꯃꯍꯩꯔꯣꯏ ꯈꯨꯟꯅꯥꯏꯒꯤ ꯑꯋꯥꯕ ꯈꯪꯗꯕ ꯈꯛꯇ ꯅꯠꯇꯅ ꯂꯩꯉꯥꯛꯄꯨꯁꯨ ꯏꯀꯥꯏꯕ ꯄꯤꯕ ꯊꯧꯑꯣꯡꯅꯤ꯫ ꯑꯁꯤꯒꯨꯝꯕ ꯂꯩꯉꯥꯛꯀꯤ ꯀꯥꯡꯂꯣꯟ ꯏꯟꯗꯕ ꯃꯍꯩꯂꯣꯏꯁꯪ ꯀꯌꯥ ꯑꯁꯤꯒꯤ ꯃꯊꯛꯇ ꯃꯅꯤꯄꯨꯔ ꯂꯩꯉꯥꯛ, ꯃꯔꯨꯑꯣꯏꯅ ꯑꯦꯖꯨꯀꯦꯁꯟ ꯗꯤꯄꯥꯔꯠꯃꯦꯟꯠꯅ ꯀꯔꯝꯕ ꯑꯦꯛꯁꯟ ꯂꯧꯈꯠꯀꯗꯒꯦ ꯍꯥꯏꯕꯗꯨ ꯃꯤꯌꯥꯝꯗ ꯈꯪꯍꯟꯕꯤꯌꯨ꯫ SSUMꯅꯁꯨ ꯍꯌꯦꯡꯃꯛꯇꯒꯤ ꯄ꯭ꯔꯥꯏꯚꯦꯠ ꯁ꯭ꯀꯨꯜ ꯈꯨꯗꯤꯡꯃꯛꯇ ꯀꯣꯏꯅ ꯆꯠꯇꯨꯅ ꯌꯦꯡꯁꯤꯜꯂꯒꯅꯤ ꯑꯃꯗꯤ ꯂꯩꯉꯥꯛꯀꯤ ꯀꯥꯡꯂꯣꯟ ꯏꯟꯗꯕ ꯁ꯭ꯀꯨꯜꯁꯤꯡ ꯈꯪꯗꯣꯛꯇꯨꯅ ꯃꯅꯤꯄꯨꯔ ꯂꯩꯉꯥꯛꯇ ꯍꯛꯊꯦꯡꯅꯅ ꯑꯃꯗꯤ ꯃꯅꯤꯄꯨꯔ ꯃꯤꯌꯥꯝꯗ ꯈꯪꯍꯟꯗꯨꯅ ꯄꯔꯥ ꯇꯝꯕꯤꯕ ꯍꯧꯔꯒꯅꯤ꯫ ꯃꯍꯩꯔꯣꯏ ꯃꯌꯥꯝꯒꯤ ꯑꯍꯜ ꯂꯃꯟ ꯈ꯭ꯋꯥꯏ ꯇꯔꯥꯅꯃꯛ ꯃꯌꯦꯛ ꯁꯦꯡꯅ ꯈꯪꯕꯤꯒꯗꯕ ꯋꯥꯐꯝꯗꯤ ꯀꯨꯝꯁꯤꯡ 2022-23ꯒꯤ ꯁꯦꯁꯟ ꯑꯁꯤ ꯀꯣꯚꯤꯗ-19ꯒꯤ ꯂꯥꯏꯆꯠꯅ ꯃꯔꯝ ꯑꯣꯏꯗꯨꯅ ꯂꯥꯏꯔꯤꯛ ꯇꯝꯕ ꯊꯦꯡꯅ ꯍꯧꯈꯤꯕꯅ ꯇꯉꯥꯏ ꯐꯗꯅ ꯊꯦꯡꯊꯅ ꯂꯥꯏꯔꯤꯛ ꯇꯝꯕꯒꯤ ꯃꯊꯧ ꯇꯥꯕ ꯑꯗꯨ ꯌꯦꯡꯂꯒ ꯑꯣꯔꯗꯔ ꯊꯣꯛꯄꯅꯤ ꯍꯥꯏꯅ ꯃꯌꯦꯛ ꯁꯦꯡꯅ ꯄꯜꯂꯤ꯫ ꯑꯉꯥꯡꯁꯤꯡꯕꯨ ꯂꯥꯏꯔꯤꯛ ꯃꯄꯨꯡ ꯐꯥꯅ ꯇꯝꯍꯟꯁꯤ ꯂꯩꯉꯥꯛꯀꯤ ꯑꯃꯗꯤ ꯃꯃꯥ ꯃꯄꯥ ꯑꯣꯏꯅ ꯈꯨꯟꯅꯥꯏ ꯈꯨꯗꯤꯡꯃꯛꯀꯤ ꯑꯄꯥꯝꯕꯅꯤ꯫ ꯑꯄꯥꯝꯕ ꯑꯁꯤꯒꯤ ꯇꯥꯏꯑꯣꯟꯅꯕꯗ ꯁꯦꯟꯗꯣꯡ ꯈꯛꯇꯃꯛ ꯌꯦꯡꯕ ꯃꯍꯩꯂꯣꯏꯁꯪ ꯈꯔꯅ ꯂꯩꯉꯥꯛꯀꯤ ꯃꯥꯌꯣꯛꯇ ꯂꯦꯞꯇꯨꯅ ꯆꯠꯊꯔꯤꯕ ꯊꯧꯑꯣꯡ ꯂꯩꯕꯥꯛ ꯃꯤꯌꯥꯝꯅ ꯇꯔꯥꯏꯅ ꯂꯧꯐꯝ ꯊꯣꯛꯇꯦ꯫ ꯃꯍꯩꯔꯣꯏ ꯃꯌꯥꯝꯒꯤ ꯑꯍꯜ ꯂꯃꯟ ꯈꯨꯗꯤꯡꯃꯛꯅꯁꯨ SSUMꯅ ꯆꯪꯁꯤꯜꯂꯛꯂꯤꯕ ꯈꯣꯡꯊꯥꯡ ꯑꯁꯤꯗ ꯃꯄꯨꯡ ꯐꯥꯅ ꯁꯧꯒꯠꯄꯤꯌꯨ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫